ꯃꯥꯕꯨ ꯅꯨꯡꯁꯤꯗꯕ, ꯃꯥꯕꯨ ꯅꯨꯡꯁꯤꯕ, ꯃꯥꯕꯨ ꯌꯥꯕꯤꯕ, ꯃꯥꯕꯨ ꯌꯥꯕꯤꯗꯕ꯫ ꯀꯣꯏꯅ ꯂꯩꯅ ꯌꯦꯡꯂꯛꯄꯗ ꯈꯔ ꯈꯤꯠ ꯍꯦꯜꯂꯤ ꯃꯥꯕꯨ ꯅꯨꯡꯁꯤꯗꯕ ꯃꯤꯁꯤꯅ꯫ ꯀꯔꯤꯒꯤꯅꯣ ꯈꯜꯂꯨꯏ꯫ ꯍꯦꯛꯇ ꯑꯣꯏꯔꯝꯃꯤ ꯐꯥꯗꯣꯛꯂꯨꯕꯒꯤ, ꯂꯧꯊꯨꯞ ꯂꯀꯣꯏ ꯍꯩꯔꯨꯗꯕꯒꯤ꯫ ꯀꯥꯎꯈ꯭ꯔ ꯃꯥꯜꯂꯦꯗꯣ, ꯎꯆꯦꯛ ꯑꯆꯧꯕꯅ ꯆꯥꯎꯅ ꯃꯍꯨꯝ ꯁꯥꯏ, ꯎꯆꯦꯛ ꯑꯄꯤꯛꯄꯅ ꯄꯤꯛꯅ ꯃꯍꯨꯝ ꯁꯥꯏ꯫ ꯄꯤꯛꯅ ꯃꯍꯨꯝ ꯁꯥꯕ ꯂꯧꯁꯤꯡ ꯂꯩꯕꯤ ꯍꯅꯨꯕꯤ ꯑꯗꯨꯒꯤ ꯌꯨꯝꯗ ꯆꯪꯂꯤꯕ ꯊꯥꯎꯃꯩ ꯃꯔꯨꯝꯗ ꯂꯣꯠꯂꯤꯕ ꯃꯍꯥꯛꯄꯨ ꯑꯁꯦꯡꯕ ꯍꯨꯔꯥꯟꯕꯅꯤ ꯍꯥꯏꯒꯗ꯭ꯔꯥ? ꯍꯨꯔꯥꯟꯕ ꯑꯣꯏꯒꯦ ꯈꯜꯂꯕ ꯃꯥꯁꯨ ꯍꯥꯛꯅ ꯁꯤꯡꯂꯝꯒꯗꯕꯅꯤ꯫ ꯏꯇꯥ ꯊꯥꯎꯃꯩ ꯀꯧꯕꯗ ꯃꯥꯅ ꯈꯨꯝꯈꯤ, "ꯍꯨꯔꯥꯟꯕꯒꯤ ꯇꯔꯥꯅꯤ, ꯃꯄꯨꯒꯤ ꯅꯣꯡꯃ꯫" ꯍꯨꯔꯥꯟꯕ ꯐꯥꯕ ꯈꯛꯇ ꯅꯠꯇꯦꯗꯣ, ꯃꯄꯨꯒꯤ ꯅꯣꯡꯃ ꯍꯥꯏꯔꯤꯕꯁꯦ꯫ ꯋꯥꯔꯤ ꯂꯤꯔꯝꯕꯅꯤ ꯅꯍꯥ ꯅꯤꯉꯣꯜ ꯑꯗꯨꯅ꯫ ꯃꯁꯛ ꯃꯇꯧ ꯐꯖꯕꯤꯗꯨꯅ, ꯆꯦꯡꯂꯧ ꯁꯛꯇꯝ ꯆꯪꯈꯨꯟꯕꯤꯗꯨꯅ, ꯃꯇꯤꯛ ꯃꯌꯥꯏ ꯀꯟꯈ꯭ꯔꯕꯤꯗꯨꯅ, ꯄꯨꯡꯁꯨꯝ ꯍꯦꯛ ꯁꯨꯝꯍꯠꯈ꯭ꯔꯕꯣꯏꯗ꯫ ꯍꯤꯡꯆꯥ ꯌꯥꯏꯇꯝꯕ ꯃꯁꯛ ꯊꯣꯛꯅ ꯎꯗ꯭ꯔꯕ ꯇꯥꯟꯖꯥ, ꯃꯤꯑꯣꯏꯕꯅ ꯍꯤꯡꯆꯥ ꯌꯥꯏꯇꯝ ꯁꯛꯂꯣꯟ ꯂꯧ, ꯑꯐꯕ ꯃꯥꯇꯕꯨ ꯃꯥꯡꯍꯟꯅꯕ ꯍꯣꯠꯅꯕ, ꯃꯥꯡꯍꯟꯕ ꯉꯝꯗꯅ ꯂꯤꯈꯠꯆꯔꯛꯄ ꯊꯧꯅꯥ ꯐꯕ ꯃꯥꯇꯕꯨꯅ ꯃꯥꯏ ꯄꯥꯛꯄꯅꯤ꯫ ꯃꯄꯨꯒꯤ ꯅꯣꯡꯃ ꯍꯥꯏꯔꯤꯕꯁꯦ ꯍꯨꯔꯥꯟꯕ ꯈꯛꯇ ꯅꯠꯇꯦ꯫ ꯍꯨꯔꯥꯟꯕ ꯈꯛ ꯑꯣꯏꯔꯝꯂꯕꯗꯤ ꯀꯔꯤꯒꯤ ꯄꯥꯎꯔꯧ ꯑꯁꯤꯅ ꯁꯤꯖꯤꯟꯅꯔꯝꯒꯅꯤ? ꯍꯨꯔꯥꯟꯕꯒꯤ ꯇꯔꯥꯅꯤ, ꯃꯄꯨꯒꯤ ꯅꯣꯡꯃ꯫ ꯃꯄꯨꯒꯤ ꯅꯣꯡꯃ ꯍꯥꯏꯔꯤꯕꯗꯣ ꯃꯥꯏ ꯄꯥꯛꯂꯕ ꯃꯍꯥꯛꯇꯨꯕꯨꯅꯤ꯫ ꯅꯈꯣꯏꯁꯨ ꯑꯥꯔꯊ ꯈꯦꯠꯅꯕ ꯃꯄꯨ ꯑꯁꯤ ꯑꯣꯏꯅꯤꯡꯕ꯭ꯔꯥ? ꯍꯨꯔꯥꯟꯕꯁꯤꯅꯕꯨ ꯀꯜꯂꯛꯄ꯭ꯔꯣ? ꯈꯔꯅ ꯈꯨꯝꯂꯛꯏ, ꯍꯨꯔꯥꯟꯕ ꯑꯣꯏꯅꯤꯡꯏ, ꯈꯔꯅ ꯈꯨꯝꯂꯛꯏ, ꯃꯄꯨ ꯑꯣꯏꯅꯤꯡꯏ꯫ ꯏꯃꯨꯡ ꯀꯥꯡꯂꯣꯟ ꯃꯥꯟꯅꯗꯕꯒꯤ ꯌꯨꯝꯕꯥꯟ ꯀꯥꯡꯂꯣꯟꯒꯤ ꯃꯇꯨꯡ ꯏꯟ ꯄꯥꯎꯈꯨꯝ ꯃꯥꯟꯅꯗꯦ ꯅꯋꯥ ꯄꯤꯁꯛꯁꯤꯡ ꯑꯗꯨꯒꯤ꯫ ꯑꯉꯥꯡ ꯏꯑꯣꯏ ꯑꯣꯏꯅ ꯋꯥꯗꯅ ꯅꯨꯡꯉꯥꯏꯕ ꯄꯥꯝꯖꯕꯁꯨ ꯌꯥꯎꯔꯦ꯫ ꯑꯗꯨꯕꯨ ꯇꯨꯃꯤꯟ ꯇꯨꯃꯤꯟ ꯇꯥꯏ ꯅꯋꯥ ꯄꯤꯁꯛꯁꯤꯡꯗꯣ꯫ ꯍꯥꯏꯅꯤꯡꯂꯤꯕ ꯋꯥꯍꯩ ꯐꯣꯡꯅ ꯍꯥꯏꯗꯣꯛꯇꯦ, ꯃꯥꯒꯤ ꯍꯧꯅꯕꯤꯅꯤ꯫ ꯍꯤꯡꯆꯥ ꯌꯥꯏꯇꯝꯕ ꯋꯥꯈꯜ ꯄꯥꯜꯂꯕ, ꯆꯦꯡꯂꯧ ꯍꯦꯟꯕꯤ ꯃꯤꯅꯣꯛ ꯇꯝꯕꯤ ꯅꯨꯡꯁꯤ ꯁꯥꯁꯤꯟꯅꯕꯤꯁꯤꯡꯕꯨ ꯃꯥꯅ ꯍꯩꯅꯗꯕ ꯐꯥꯎꯏ꯫ ꯆꯦꯡꯂꯧ ꯍꯦꯟꯕꯇ ꯅꯠꯇꯅ ꯋꯥꯈꯜ ꯇꯨꯔꯥꯕꯤ ꯃꯍꯥꯛꯇꯤ ꯃꯤꯌꯥꯝꯅꯁꯨ ꯈꯣꯏꯗꯥꯅꯩꯗꯣ, ꯃꯤꯌꯥꯝꯅꯁꯨ ꯇꯥꯊꯤ ꯇꯥꯊꯤ ꯍꯥꯏꯕꯤꯗꯣ꯫ ꯅꯥ ꯃꯍꯥꯡꯂꯦ ꯃꯇꯤꯛ ꯇꯝꯕ ꯃꯤꯑꯣꯏ ꯀꯌꯥꯒꯤ ꯃꯤꯠꯌꯦꯡꯐꯝ ꯆꯪꯉꯤꯗꯣ꯫ ꯆꯦꯡꯂꯧ ꯍꯦꯟꯕ ꯀꯣꯅꯨꯡꯒꯤ ꯊꯧꯒꯥꯏ ꯄꯨꯕ ꯇꯝꯕꯁꯤꯡꯗꯤ ꯂꯥꯏꯈ꯭ꯔꯣ, ꯅꯋꯥ ꯑꯄꯤꯁꯛꯁꯤꯡ ꯑꯗꯨ ꯐꯥꯎꯕ ꯍꯦꯛ ꯃꯈꯣꯡꯗ ꯇꯨꯏ꯫ ꯃꯇꯤꯛ ꯃꯌꯥꯏ ꯆꯥꯎꯕꯤ ꯑꯗꯨꯒꯤ ꯑꯁꯦꯡꯕ ꯃꯒꯨꯟ ꯈꯪꯂꯕ ꯃꯇꯝꯗ ꯏꯀꯥꯏꯗꯨꯅ ꯃꯃꯥꯏ ꯏꯉꯥꯡ ꯉꯥꯡ ꯍꯟꯅ ꯌꯦꯡꯕ ꯉꯝꯖꯗ ꯏꯀꯥꯏꯕꯒꯤ ꯃꯥꯏꯈꯨꯝ ꯎꯞ ꯍꯟꯅꯈꯤꯕ ꯉꯥꯛꯇꯅꯤ ꯋꯥꯈꯜ ꯃꯛꯄ ꯃꯄꯥꯔꯤꯁꯤꯡ ꯑꯗꯣ꯫ ꯆꯤꯟꯊꯣꯛ ꯊꯣꯛꯄꯤ ꯂꯩꯀꯥꯏ ꯈꯨꯜꯅ ꯀꯔꯝ ꯍꯥꯏꯅꯩ? "ꯃꯇꯤꯛ ꯃꯌꯥꯏ ꯍꯦꯟꯃꯟꯕꯁꯤꯅꯅꯦ ꯃꯋꯥ ꯈꯥꯡꯕ ꯉꯝꯗ꯭ꯔꯤꯕꯁꯦ꯫" ꯍꯥꯏꯅꯩ ꯈꯔ ꯑꯃꯅꯁꯨ, "ꯃꯃꯥꯏ ꯃꯃꯤꯠ ꯇꯩꯁꯤꯜꯂꯤꯗꯣ, ꯃꯁꯥ ꯃꯎ ꯊꯣꯠꯆꯩꯗꯣ, ꯅꯧꯖꯩꯗꯣ, ꯍꯩꯈ꯭ꯔꯦꯗꯣ ꯊꯥꯛꯄꯁꯨ ꯂꯥꯡ, ꯀꯔꯝꯅꯗꯤ ꯊꯨꯔꯣꯏ ꯃꯥꯒꯤ ꯂꯥꯡꯗ?" ꯈꯨꯝꯂꯛꯏ ꯑꯍꯜ ꯑꯃꯅ, "ꯃꯥꯏꯗ, ꯃꯥꯒꯨꯝꯕ ꯑꯣꯏꯒꯗꯕꯒꯤ ꯁꯔꯨꯛ, ꯏꯆꯥꯁꯤꯡꯒꯤ ꯃꯥꯡꯗ ꯃꯥꯏ ꯆꯣꯞꯀꯗꯕꯒꯤ ꯁꯔꯨꯛ, ꯏꯊꯟꯇ ꯌꯥꯏꯕꯤ ꯊꯋꯥꯏ ꯊꯥꯖꯈꯤꯕꯅ ꯐꯩ꯫" ꯑꯃꯅ ꯑꯃꯨꯛ ꯈꯨꯝꯂꯛꯏ, "ꯅꯆꯥ ꯅꯋꯥꯒꯗꯣ ꯆꯦꯛꯁꯤꯟ ꯆꯦꯛꯁꯤꯟꯅ ꯂꯣꯏꯅꯧ꯫ ꯌꯦꯡꯉꯣꯏ, ꯁꯥꯗꯥꯟꯕ ꯑꯃꯠꯇ ꯂꯥꯛꯄ ꯌꯥꯗꯦ꯫ ꯍꯦꯛꯇ ꯊꯨꯡꯂꯩꯗꯣ ꯃꯥꯒꯤ ꯊꯣꯡꯖꯤꯟꯗ, ꯍꯦꯛꯇ ꯂꯦꯞꯂꯩꯗꯣ ꯃꯥꯒꯤ ꯃꯃꯥꯡꯗ꯫ ꯀꯔꯤ ꯑꯍꯦꯟꯕ ꯃꯍꯩ ꯄꯥꯏꯕꯅꯣ? ꯕꯣꯝ ꯕꯣꯝ ꯍꯦꯛꯇ ꯇꯨꯅꯩ꯫" ꯃꯔꯛ ꯑꯗꯨꯗ ꯇꯥꯔꯤ ꯅꯨꯄꯤ ꯃꯆꯥ ꯑꯃ ꯉꯁꯥꯏꯗꯒꯤ ꯃꯥꯏꯊꯣꯡ ꯏꯃꯛ ꯃꯛꯁꯤꯟ, ꯃꯤꯋꯥꯗꯤ ꯉꯥꯡꯅꯅꯤꯡꯍꯟꯗ, ꯃꯤꯒꯤ ꯃꯆꯤꯟꯗꯤ ꯍꯦꯛ ꯌꯥꯗꯦꯗꯣ ꯃꯦꯟꯕ, ꯇꯨꯃꯤꯟ ꯐꯝꯂꯩ ꯇꯔꯨ ꯇꯔꯨ ꯌꯦꯡꯂꯗꯨꯅ, ꯇꯒꯨꯞ ꯇꯒꯨꯞ ꯇꯧꯔꯗꯨꯅ꯫ ꯇꯥꯔꯤ ꯃꯥ ꯇꯨꯃꯤꯟ꯫ ꯍꯥꯏꯅꯩ, ꯑꯍꯜꯁꯤꯡꯒꯤ ꯐꯨꯡꯒꯥ ꯋꯥꯔꯤ ꯇꯥꯎ, ꯊꯣꯏꯅ ꯄꯥꯎꯇꯥꯛ ꯐꯪꯒꯅꯤ꯫ ꯑꯗꯨꯕꯨ ꯐꯨꯡꯒꯥ ꯋꯥꯔꯤ ꯌꯥꯎꯔꯨꯕ ꯃꯥꯗꯤ ꯍꯥꯛꯅ ꯊꯃꯣꯏ ꯅꯨꯡꯉꯥꯏꯖꯈꯤꯗ꯭ꯔꯦ꯫ ꯂꯩꯁꯥꯕꯤ ꯃꯆꯥꯗꯨꯒꯤ ꯃꯇꯧ ꯎꯔ ꯃꯥꯜꯂꯦ꯫ ꯅꯥꯏꯇꯣꯝ ꯁꯥꯠꯄꯤ ꯂꯥꯡꯂꯦꯟ ꯃꯃꯣꯝꯅꯤ, ꯆꯦꯡꯂꯧ ꯁꯛꯇꯝ ꯍꯦꯟꯕꯤ, ꯀꯣꯂꯣꯏ ꯃꯤꯡꯂꯦꯟ ꯂꯩꯁꯤ ꯍꯦꯟꯕꯤ ꯍꯥꯏꯗꯨꯒꯤ ꯃꯃꯣꯝ ꯍꯥꯏꯅ ꯑꯍꯜꯁꯤꯡꯅ ꯀꯧꯕꯤꯕꯅꯤ꯫ ꯑꯍꯜꯁꯤꯡ ꯑꯗꯨ ꯑꯃꯒ ꯑꯃꯒ ꯏꯪꯒꯤꯠ ꯍꯦꯛ ꯃꯇꯧꯅꯩ꯫ ꯀꯔꯤꯕꯨ ꯍꯥꯏꯅꯔꯤꯕꯅꯣ? ꯈꯣꯡꯅꯥꯡ ꯑꯀꯣꯏꯕ ꯑꯗꯨꯗ ꯃꯩꯕꯨꯟ ꯒꯣꯔꯣꯡ ꯒꯣꯔꯣꯡ ꯆꯥꯛꯂꯦ ꯍꯥꯏꯅ ꯃꯩꯁꯥ ꯐꯪꯅ ꯐꯝꯕꯁꯨ ꯅꯠꯇꯦꯗꯣ ꯃꯌꯥꯝꯗꯣ꯫ ꯈꯣꯡꯒ꯭ꯔꯥꯏ ꯆꯠꯇꯨꯅ ꯐꯝꯗꯦꯡꯕꯅꯤ꯫ ꯃꯇꯤꯛ ꯃꯊꯧ ꯅꯠꯇ ꯃꯤꯋꯥꯁꯨ ꯑꯣꯟꯊꯣꯛꯅ ꯍꯩꯈ꯭ꯔꯦ꯫ ꯇꯥꯟꯖꯥ ꯑꯗꯨꯗ ꯅꯤꯡꯁꯤꯡꯂꯛꯂꯦ ꯄꯥꯎꯔꯧ ꯑꯃ꯫ ꯀꯔꯝꯕ ꯄꯥꯎꯔꯧ? ꯈꯣꯡꯒ꯭ꯔꯥꯏ ꯁꯤꯠꯂꯤꯉꯩꯗ ꯁꯟꯅ ꯋꯥꯏ꯫ ꯁꯟꯅ ꯋꯥꯏꯈ꯭ꯔꯕ ꯑꯍꯜ ꯉꯥꯛꯇ ꯑꯣꯏꯒꯅꯤ꯫ ꯕꯨꯙꯤ ꯂꯧꯁꯤꯡ ꯄꯤꯕꯤꯕ ꯑꯍꯜꯅ ꯑꯁꯨꯝꯅ ꯋꯥ ꯉꯥꯡꯒꯅꯤꯗꯤ ꯍꯦꯛ ꯅꯠꯇꯦꯗꯣ꯫ ꯇꯥꯍꯟꯒꯦ ꯌꯥꯎꯅ ꯇꯥꯍꯜꯂꯛꯄꯅꯤ, ꯍꯥꯏꯒꯦ ꯌꯥꯎꯅ ꯍꯥꯏꯔꯛꯂꯤꯕꯅꯤ ꯍꯦꯛ ꯃꯈꯪꯅꯤ꯫ ꯍꯥꯏꯔꯛꯏ ꯃꯔꯛꯇꯒꯤ ꯑꯍꯜ ꯑꯃꯅ, "ꯃꯃꯣꯝ, ꯋꯥꯔꯧꯕ꯭ꯔꯅꯤ ꯏꯁꯨꯕꯣ? ꯑꯕꯣꯛꯈꯣꯏꯅ ꯁꯥꯟꯅꯕ ꯋꯥꯔꯤꯁꯤ ꯇꯥꯔꯒ?" ꯈꯨꯝꯂꯛꯏ ꯂꯥꯡꯂꯦꯟ ꯃꯃꯣꯝ ꯅꯨꯡꯉꯥꯏꯖꯗ꯭ꯔꯤꯕ ꯁꯛꯇꯝ ꯑꯗꯨ ꯂꯣꯏꯁꯤꯟ ꯑꯍꯜꯁꯤꯡꯒꯤ ꯌꯥꯋꯥ ꯃꯊꯛ ꯊꯪꯍꯩꯗꯦ꯫" "ꯑꯕꯣꯛ, ꯋꯥꯔꯧꯗꯤꯌꯦ꯫" "ꯍꯣꯏꯅꯦ, ꯍꯣꯏꯅꯦ, ꯑꯗꯨꯅꯤꯗꯅ꯫ ꯏꯁꯨꯅꯤ ꯍꯥꯏꯖꯕꯇꯅꯤ, ꯑꯉꯥꯡ ꯑꯣꯏꯅ ꯎꯖꯕꯇꯅꯤ꯫ ꯆꯍꯤꯗꯤ 17, 18 ꯃꯄꯨꯡ ꯑꯣꯏꯔꯝꯂꯅꯤ꯫" "21ꯕꯨ ꯆꯪꯉꯛꯑꯦꯗ ꯑꯕꯣꯛ꯫ ꯑꯕꯣꯛꯈꯣꯏꯅꯗꯤ ꯅꯋꯥ ꯄꯤꯁꯛ ꯃꯥꯜꯂꯝꯒꯅꯤꯗꯣ꯫ ꯀꯣꯂꯣꯏ ꯃꯤꯡꯂꯦꯟ ꯂꯩꯁꯤꯍꯦꯟꯕꯤ ꯃꯤꯡꯊꯣꯟꯕꯤ ꯄꯂꯦꯝ ꯏꯃꯥꯒꯤ ꯅꯥꯏꯇꯣꯝ ꯁꯥꯠꯄꯤ ꯃꯃꯣꯝ ꯑꯩꯗꯤ ꯋꯥꯈꯜ ꯑꯗꯨ ꯈꯟꯊꯕ ꯍꯩꯔꯦꯗꯣ꯫ ꯉꯥꯡꯅꯕ ꯁꯥꯟꯅꯕ ꯀꯔꯤ ꯑꯥꯊ꯭ꯔꯕꯨ ꯄꯨꯕꯅꯣ ꯈꯪꯕ ꯉꯝꯂꯦꯗꯣ꯫" ꯈꯪꯂꯤ ꯋꯥꯍꯩꯗꯨꯅ ꯂꯥꯡꯂꯦꯟ ꯃꯃꯣꯝ ꯑꯁꯤ ꯂꯥꯏꯔꯣꯏꯗꯧꯔꯤ꯫ ꯌꯥꯋꯥ ꯐꯥꯎꯅ ꯆꯤꯟꯊꯣꯛꯅꯔꯛꯇ꯭ꯔꯕꯁꯨ ꯍꯥꯏꯔꯛꯂꯤꯕꯅꯤ꯫ "ꯅꯈꯣꯏꯅ ꯉꯥꯡꯂꯤꯕꯗꯨ ꯑꯩ ꯋꯥꯈꯜ ꯇꯥꯏ, ꯑꯩ ꯁꯥꯎꯅꯤꯡꯏ꯫ ꯄꯟꯊꯧ ꯌꯥꯎꯗ ꯃꯤꯋꯥ ꯃꯩꯁꯥ ꯈꯥꯡꯖꯔꯛꯂꯕ, ꯑꯋꯥ ꯆꯩꯊꯦꯡꯂꯕ ꯑꯩꯒꯤ ꯄꯂꯦꯝ ꯂꯩꯁꯤꯍꯦꯟꯕꯤꯒꯤ ꯃꯤꯅꯣꯛ ꯀꯜꯂꯛꯂꯨꯅꯨ, ꯃꯤꯋꯥ ꯉꯥꯡꯅꯒꯅꯨ ꯍꯥꯏꯔꯛꯂꯤꯕꯅꯤ꯫" ꯈꯪꯂꯗꯨꯅ ꯑꯕꯣꯛꯁꯤꯡ ꯑꯗꯨ ꯑꯃꯒ ꯑꯃꯒ ꯍꯦꯛ ꯌꯦꯡꯅꯩ꯫ ꯃꯔꯛꯇꯒꯤ ꯑꯃꯅ ꯍꯥꯏꯔꯛꯂꯤ, ꯅꯣꯛꯅ ꯆꯝꯅ ꯂꯣꯏꯅꯒꯨꯝ ꯂꯥꯛꯀꯨꯝ꯫ "ꯏꯁꯨꯗꯤ ꯑꯣꯟꯊꯣꯛꯅ ꯁꯤꯡꯂꯦꯗ꯫ ꯑꯄꯣꯛꯄꯤ ꯅꯃꯥꯗ ꯅꯠꯇꯅ ꯏꯁꯨꯁꯨ ꯌꯥꯝꯅ ꯍꯩꯗꯣꯔꯤꯗ ꯂꯥꯡ ꯊꯥꯛꯄ꯫" ꯑꯃꯅ ꯑꯃꯨꯛ ꯒꯤꯠ ꯅꯝꯗꯨꯅ, "ꯑꯣ, ꯃꯃꯥꯒꯤ ꯃꯆꯥ ꯍꯥꯏꯔꯤꯁꯤꯅꯤ ꯑꯗꯨꯅꯕꯨ꯫ ꯏꯁꯨ ꯊꯣꯏꯕꯤ, ꯋꯥꯔꯛ ꯋꯥꯇꯦꯝꯕꯅꯤꯗꯣ꯫ ꯑꯕꯣꯛꯈꯣꯏꯗꯤꯅꯦ, ꯎꯕ ꯌꯥꯕ ꯂꯤꯂꯥ ꯎꯔꯛꯂꯦ꯫ ꯅꯈꯣꯏꯗꯤ ꯈꯪꯂꯤꯔꯣꯏ꯫ ꯊꯧꯕꯥꯜꯗꯣꯡ ꯆꯐꯨꯕꯨ ꯀꯥꯏꯗꯅꯕ ꯌꯩꯕ꯭ꯔꯥ ꯍꯥꯏꯕ ꯄꯥꯎꯔꯧꯗꯣ꯫" ꯈꯨꯝꯂꯛꯏ ꯂꯥꯡꯂꯦꯟ ꯃꯃꯣꯝ, ꯑꯔꯥꯏꯕ ꯅꯠꯇꯦ ꯃꯍꯥꯛ꯫ ꯆꯨꯝꯃꯤ, ꯃꯃꯥꯒꯤ ꯃꯆꯥꯅꯤ, ꯀꯔꯤꯒꯤ ꯍꯩꯔꯣꯏ? ꯐꯩ ꯂꯩꯇꯣꯟ ꯈꯞꯄ, ꯍꯩ ꯋꯥꯉꯥꯡ ꯁꯉꯥꯡ꯫ "ꯊꯧꯕꯥꯟꯗꯣꯡ ꯆꯐꯨꯕꯨ ꯀꯥꯏꯅꯅꯕ ꯌꯩꯕ꯭ꯔꯥ ꯍꯥꯏꯕ ꯋꯥꯍꯩꯗꯣ ꯑꯕꯣꯛꯅ ꯅꯁꯨꯗ ꯁꯤꯖꯤꯟꯅꯒꯗꯕ ꯅꯠꯇꯤꯌꯦ꯫ ꯊꯧꯕꯥꯟꯗꯣꯡ ꯆꯐꯨꯕꯨ ꯁꯤꯡꯀꯨꯞ ꯁꯥꯅ ꯊꯨꯒꯥꯏꯕ꯭ꯔꯥ ꯍꯥꯏꯕꯅ ꯍꯦꯟꯅ ꯄꯛꯆꯅꯤ꯫ ꯍꯦꯟꯅ ꯄꯛꯆꯔꯣꯏꯗ꯭ꯔꯅꯦ ꯑꯕꯣꯛ ꯑꯅꯤ?" ꯅꯥꯀꯟꯗ ꯐꯝꯂꯤꯕ ꯑꯕꯣꯛ ꯑꯅꯤ ꯑꯗꯨꯗ ꯑꯣꯟꯁꯤꯟꯗꯨꯅ ꯍꯥꯏꯔꯛꯄꯅꯤ꯫ ꯋꯥꯍꯩꯗꯨꯗ ꯑꯍꯜ ꯑꯃꯗꯤ ꯍꯧꯒꯠꯈ꯭ꯔꯦ꯫ ꯏꯁꯥꯎ ꯁꯥꯎꯕ ꯃꯇꯧꯁꯨ ꯂꯣꯏꯅꯩ꯫ "ꯐꯝꯃꯣꯏꯗ, ꯇꯤꯛꯑꯣꯏꯗ ꯃꯩꯒ꯫" "ꯃꯩ ꯊꯥꯗꯤꯌꯦ ꯑꯕꯣꯛ꯫ ꯑꯕꯣꯛꯈꯣꯏꯅ ꯐꯨꯡꯒꯥꯗ ꯐꯝꯁꯦ ꯍꯥꯏꯕꯗꯨꯗ ꯀꯣꯏꯅ ꯐꯝꯈꯤꯕ ꯅꯠꯇ꯭ꯔꯣ?" ꯇꯤꯡ ꯇꯤꯡ ꯄꯥꯜꯂꯤ꯫ ꯊꯤꯅ ꯉꯥꯡꯂꯤꯕꯅꯤ ꯑꯍꯜꯁꯤꯡꯁꯤꯗ꯫ ꯇꯥꯟꯊꯣꯛꯂꯤꯕꯅꯤ ꯑꯍꯜꯁꯤꯡ ꯑꯗꯨ꯫ ꯃꯗꯨ ꯈꯪꯂꯕ ꯂꯦꯞꯈꯠꯂꯨꯔꯕ ꯑꯍꯜ ꯑꯗꯨ ꯐꯦꯠ ꯇꯧꯗꯨꯅ ꯆꯠꯈ꯭ꯔꯦ꯫ ꯐꯝꯂꯝꯕ ꯑꯕꯣꯛ ꯑꯅꯤꯗꯨꯁꯨ ꯋꯥꯇꯣꯟꯅ ꯋꯥꯡꯂꯒ ꯀ꯭ꯋꯥꯛꯅ ꯐꯝꯇꯦꯛꯏ ꯍꯥꯏꯕꯒꯨꯝꯅ, ꯀ꯭ꯋꯥꯛꯅ ꯐꯝꯇꯦꯛꯈ꯭ꯔꯕ ꯋꯥꯇꯣꯟꯒꯨꯝ ꯁꯣꯜꯂꯕ ꯃꯁꯥꯗꯨꯒꯤ ꯀꯣꯜꯂꯤꯕ ꯃꯈ꯭ꯋꯥꯡ ꯑꯗꯨꯅ ꯋꯥꯅ ꯍꯧꯒꯠꯇꯨꯅ ꯃꯈꯥ ꯇꯥꯔꯝꯗ ꯆꯩꯁꯨꯅ ꯉꯥꯛꯂꯧ ꯑꯣꯏ ꯇꯞꯂꯤ ꯇꯞꯂꯤ ꯍꯦꯛ ꯊꯣꯛꯈꯤ꯫ ꯋꯥꯔꯤꯁꯨ ꯁꯥꯟꯅꯈꯤ ꯃꯈꯣꯏ ꯃꯁꯦꯜ꯫ "ꯑꯍꯜ ꯃꯊꯤꯅ ꯆꯐꯨ ꯃꯦꯜꯂꯤ ꯍꯥꯏꯕꯁꯦ ꯈꯪꯗꯦꯅꯦꯁꯦ꯫" ꯃꯈꯣꯏ ꯊꯣꯛꯈꯤꯕꯒ ꯃꯆꯤꯟ ꯄꯩꯗꯨꯅ ꯂꯩꯍꯧꯏ ꯂꯥꯡꯂꯦꯟ ꯃꯃꯣꯝꯗꯣ꯫ ꯇꯥꯍꯧꯏ ꯁꯥꯟꯅꯈ꯭ꯔꯤꯕ ꯋꯥꯔꯤꯗꯨ ꯄꯩꯗꯨꯅ ꯁꯨꯛꯇꯨꯅ ꯁꯣꯜꯂꯤ꯫ "ꯑꯍꯜ ꯃꯊꯤꯅ ꯆꯐꯨ ꯃꯦꯜꯂꯤ ꯍꯥꯏꯖꯔꯁꯨ, ꯅꯣꯏꯒꯨꯝꯕꯒꯤ ꯃꯊꯤꯅ ꯆꯐꯨꯒꯗꯤ ꯃꯦꯟꯖꯈ꯭ꯔꯔꯣꯏ꯫" ꯋꯥꯍꯩꯁꯦ ꯍꯥꯏꯔꯝꯃꯤ, ꯐꯨꯛ ꯍꯦꯛꯇ ꯍꯧꯒꯠꯂꯤ꯫ ꯅꯤꯡꯖꯣꯟ ꯌꯧꯕ ꯆꯥꯏꯈꯥꯏꯔꯕ ꯁꯝꯗꯨꯅ ꯅꯤꯡꯗꯨꯗ ꯄꯣꯞ ꯄꯣꯞ ꯌꯩꯗꯨꯅ ꯍꯦꯛ ꯃꯊꯣꯛꯈꯤ꯫ ꯆꯪꯁꯤꯜꯂꯛꯏ ꯃꯃꯥ ꯏꯕꯦꯝꯃꯒꯤ ꯅꯥꯛꯇ꯫ ꯑꯉꯥꯡꯁꯤꯡꯗꯨꯒꯤ ꯃꯅꯥꯛ ꯅꯛꯅ ꯒꯤꯠ ꯐꯝꯊꯩ ꯃꯥ꯫ ꯏꯁꯥꯎ ꯁꯥꯎꯕ ꯃꯇꯧ ꯂꯣꯏꯅꯅ ꯑꯁꯥꯎꯕꯗꯤ ꯀꯥꯡꯊꯣꯛꯇ ꯂꯩꯔꯤ ꯐꯝꯗꯨꯅ꯫ "ꯀꯩꯗꯧꯔꯦ ꯃꯃꯣꯝ?" ꯐꯠ ꯌꯦꯡꯈꯠꯂꯛꯏ, ꯅꯥꯏꯇꯣꯝ ꯁꯥꯠꯄꯤ ꯃꯆꯥꯒꯤ ꯑꯁꯥꯎꯕ ꯁꯛꯐꯝ ꯎꯔꯨꯔ ꯃꯥꯜꯂꯦ꯫ ꯍꯥꯏꯔꯛꯏ ꯑꯣꯟꯁꯤꯟꯗꯨꯅ ꯑꯉꯥꯡꯁꯤꯡ ꯑꯗꯨꯗ, "ꯂꯣꯏꯁꯜꯂꯁꯤꯀꯣ ꯉꯁꯤꯒꯤꯗꯤ, ꯍꯌꯦꯡ ꯑꯃꯨꯛ ꯂꯤꯕꯤꯔꯒꯦ꯫" ꯃꯔꯛꯇꯒꯤ ꯑꯉꯥꯡ ꯑꯃꯅ, "ꯌꯥꯗꯦ, ꯌꯥꯗꯦ, ꯉꯁꯤ ꯂꯤꯕꯤꯌꯣ꯫" "ꯊꯣꯏꯕ, ꯃꯥꯕꯣꯛ ꯋꯥꯔꯦ, ꯌꯦꯡꯉꯣ, ꯃꯃꯣꯝꯁꯦ ꯋꯥꯔꯦ, ꯇꯨꯝꯅꯤꯡꯂꯦ, ꯇꯨꯡꯈꯨꯟ ꯇꯥꯅꯤꯡꯂꯦ꯫ ꯍꯌꯦꯡꯅꯦ ꯃꯥꯕꯣꯛ ꯂꯤꯕꯤꯔꯒꯦꯀꯣ꯫" ꯑꯉꯥꯡ ꯑꯃꯅ, "ꯃꯃꯣꯝ, ꯅꯪꯁꯨ ꯋꯥꯕ꯭ꯔꯣ? ꯃꯥꯕꯣꯛꯇ ꯋꯥꯗꯦ ꯍꯥꯏꯈ꯭ꯔꯣ꯫ ꯋꯥꯔꯤ ꯇꯥꯅꯤꯡꯉꯦ ꯑꯩꯈꯣꯏꯗꯤ꯫ ꯌꯨꯝꯗꯗꯤ ꯁꯨꯃꯥꯏꯅ ꯋꯥꯔꯤꯁꯨ ꯂꯤꯕꯤꯗꯦ꯫ ꯋꯥꯔꯤ ꯂꯤꯌꯣ ꯍꯥꯏꯔꯒ ꯇꯞꯇꯥꯒꯤ ꯋꯥꯔꯤ ꯍꯦꯛꯇ ꯂꯤꯔꯛꯏ꯫" ꯑꯉꯥꯡꯁꯤꯡꯒꯤ ꯃꯃꯥꯡꯗ ꯁꯥꯎꯅꯤꯡꯕ ꯃꯇꯧ ꯎꯠꯅꯤꯡꯗꯦ꯫ ꯃꯃꯣꯝ ꯅꯣꯛꯅ ꯂꯥꯡꯂꯦꯟ ꯃꯃꯣꯝꯅ ꯈꯨꯝꯂꯛꯏ, "ꯍꯌꯦꯡ ꯇꯥꯔꯣ, ꯀꯩꯗꯧꯔꯒꯦ? ꯉꯥꯏꯉꯝꯈꯤꯗ꯭ꯔꯦꯗ ꯈꯤꯠ꯫" "ꯌꯥꯗꯦ, ꯌꯥꯗꯦ꯫ ꯃꯃꯣꯝꯁꯦ ꯇꯨꯝꯅꯤꯡꯉꯦ꯫ ꯃꯥꯕꯣꯛꯅ ꯁꯨꯝꯕꯤꯗꯣꯏꯅꯤ꯫ ꯌꯨꯝꯗ ꯄꯣꯊꯥꯔꯣꯀꯣ ꯉꯁꯤꯒꯤꯗꯤ꯫" ꯂꯥꯡꯂꯦꯟ ꯃꯃꯣꯝꯒꯤ ꯋꯥꯍꯩꯗꯨ ꯇꯥꯔꯒ ꯅꯣꯛꯐꯦꯠ ꯇꯧꯖꯩ ꯃꯃꯥ ꯑꯣꯏꯕꯤꯗꯨ꯫ "ꯂꯥꯛꯑꯣ, ꯂꯥꯛꯑꯣ, ꯊꯤꯟꯕꯤꯔꯒꯦ꯫ ꯂꯝꯕꯤꯗ ꯉꯥꯏꯒꯦꯀꯣ, ꯅꯈꯣꯏꯅ ꯌꯨꯝ ꯌꯨꯝꯗ ꯆꯪꯗ꯭ꯔꯤꯕ ꯐꯥꯎꯕ꯫" ꯋꯥꯍꯩꯁꯦ ꯍꯥꯏꯔꯝ ꯑꯉꯥꯡꯁꯤꯡ ꯑꯗꯨꯕꯨ ꯄꯨꯊꯣꯛꯈꯤ ꯃꯈꯨꯠ ꯁꯝꯗꯨꯅ꯫ ꯊꯤꯟꯕꯤꯔꯝꯃꯤ ꯃꯌꯨꯝ ꯃꯌꯨꯝ ꯐꯥꯎꯕ꯫ ꯍꯟꯖꯜꯂꯛꯂꯦ ꯑꯃꯨꯛꯁꯨ꯫ ꯃꯃꯣꯝꯗꯣ ꯂꯦꯡꯉꯝꯗꯦ ꯐꯝꯈ꯭ꯔꯤꯕ ꯃꯆꯤ ꯑꯗꯨꯗꯒꯤ꯫ ꯑꯗꯨꯃꯛ ꯂꯣꯏꯅꯔꯝꯃꯤ ꯈꯣꯏꯁꯥꯎꯅꯔꯕ ꯁꯛꯇꯝ꯫ ꯉꯁꯥꯏꯒꯨꯝꯂꯝꯗꯦ, ꯅꯣꯛꯃꯤ ꯅꯣꯛꯃꯤ ꯇꯧꯔꯝꯗꯦ꯫ ꯃꯆꯥꯒꯤ ꯃꯇꯧ ꯃꯔꯝ ꯈꯪꯏ꯫ ꯇꯞꯅ ꯍꯥꯏꯔꯛꯏ ꯆꯪꯁꯤꯟꯗꯨꯅ ꯃꯅꯥꯛꯇ ꯐꯝꯊꯗꯨꯅ꯫ "ꯀꯅꯥꯅ ꯀꯔꯤ ꯑꯌꯦꯠꯄ ꯑꯣꯏꯔꯛꯑꯦ? ꯏꯃꯥꯗ ꯇꯝꯃꯨ꯫ ꯂꯥꯡꯂꯦꯟ ꯃꯃꯣꯝ ꯏꯔꯥ ꯊꯥꯡꯂꯤ꯫ ꯃꯃꯥꯗ ꯌꯦꯡꯕꯁꯨ ꯉꯝꯖꯗꯦ, ꯇꯨꯃꯤꯟ ꯅꯣꯟꯊꯗꯨꯅ ꯂꯩ꯫ "ꯏꯃꯥꯗ ꯇꯝꯃꯣ, ꯀꯅꯥꯅ ꯀꯔꯤ ꯍꯥꯏꯔꯛꯀꯦ?" "ꯏꯃꯥ, ꯑꯩꯈꯣꯏꯒꯤꯁꯨ ꯏꯄꯥ ꯂꯩꯔꯝꯂꯕꯗꯤ ꯃꯤꯒꯤ ꯃꯤꯋꯥ ꯆꯪꯂꯣꯏꯀꯣ?" ꯋꯥꯈꯜ ꯋꯥꯅ ꯍꯥꯏꯖꯔꯛꯄꯅꯤ, ꯏꯔꯥꯏ ꯂꯥꯏꯅ ꯈꯨꯝꯗꯣꯔꯛꯏ ꯃꯃꯥꯅ꯫ "ꯑꯗꯨꯒꯤ ꯑꯣꯏꯔꯕꯣꯏꯔꯦ꯫ ꯏꯄꯥ ꯃꯌꯥꯝ ꯂꯩꯔꯤꯁꯤꯗꯤ, ꯅꯪꯒꯤ ꯏꯄꯥ ꯋꯥꯠꯇꯦꯅ?" ꯂꯥꯡꯂꯦꯟ ꯃꯃꯣꯝ ꯌꯦꯡꯈꯠꯂꯛꯂꯦ ꯋꯥꯍꯪ ꯄꯨꯅ꯫ ꯀꯔꯝꯕ ꯏꯄꯥꯅꯣ ꯃꯥ ꯈꯪꯗꯦ꯫ ꯃꯕꯨꯛꯅꯤꯡꯗ ꯈꯜꯂꯛꯏ ꯃꯑꯣꯟ ꯃꯑꯣꯟ꯫ ꯃꯤꯋꯥ ꯉꯥꯡꯅꯕꯤ ꯑꯕꯣꯛꯁꯤꯡꯅ ꯍꯥꯏꯔꯝꯕꯗꯨ ꯆꯨꯝꯂꯤꯗ꯭ꯔꯥ? ꯃꯄꯥ ꯌꯥꯝꯕꯤ ꯃꯃꯥꯒꯤ ꯃꯆꯥꯗꯤ ꯃꯥ ꯑꯣꯏꯅꯤꯡꯗꯦ꯫ ꯃꯤꯇꯤꯛ ꯃꯤꯔꯨ ꯍꯦꯟꯅ ꯈꯪꯕꯤ, ꯃꯥꯏꯊꯣꯡꯗ ꯌꯦꯡꯕꯗ ꯄꯨꯝꯅꯃꯛ ꯈꯪꯕ ꯉꯝꯕꯤ, ꯃꯇꯤꯛ ꯂꯩꯕꯤ ꯂꯩꯁꯤꯍꯦꯟꯕꯤꯅ ꯎꯕ ꯐꯪꯉꯤ ꯄꯨꯝꯅꯃꯛ꯫ "ꯃꯃꯣꯝ, ꯂꯥꯏꯕꯛ ꯊꯤꯗ ꯏꯆꯥꯁꯦ꯫" ꯀꯥꯡꯊꯣꯔꯛꯂꯦ ꯃꯃꯣꯝ ꯍꯟꯗꯛꯇꯤ꯫ "ꯏꯄꯥ ꯌꯥꯝꯕ ꯏꯃꯥꯒꯤ ꯃꯆꯥ ꯑꯩ ꯑꯣꯏꯅꯤꯡꯗꯦ꯫" ꯅꯣꯛꯂꯗꯨꯅ ꯈꯨꯝꯂꯛꯏ ꯂꯩꯁꯤꯍꯦꯟꯕꯤ꯫ "ꯃꯃꯣꯝ, ꯇꯝꯕ ꯀꯅꯥꯗꯤ ꯅꯪꯒꯤ ꯅꯄꯥ ꯅꯠꯇꯦꯗꯣ꯫ ꯌꯦꯡꯉꯨ, ꯊꯛꯇ ꯊꯣꯛꯂꯤꯕ ꯅꯨꯃꯤꯠ, ꯊꯥꯡꯖꯤꯡ, ꯃꯥꯔꯖꯤꯡ, ꯋꯥꯡꯕ꯭ꯔꯦꯟ, ꯀꯧꯕ꯭ꯔꯨ, ꯄꯨꯝꯅꯃꯛ ꯅꯪꯒꯤ ꯏꯄꯥꯅꯤ꯫ ꯏꯕꯨꯙꯧꯁꯨꯅꯤ, ꯄꯨꯝꯅꯃꯛꯅꯤ꯫ ꯇꯥꯏꯕꯪ ꯌꯥꯇꯥꯗꯨꯅ ꯂꯩꯔꯤꯕ ꯄꯨꯝꯅꯃꯛꯀꯤ ꯃꯄꯥ ꯑꯣꯏꯔꯤꯕ ꯃꯈꯣꯏꯕꯨ ꯅꯪꯒꯤ ꯁꯔꯨꯛ ꯊꯨꯡꯗꯦ ꯍꯥꯏꯒꯦꯔꯅꯦ? ꯇꯧꯍꯩꯗꯦꯀꯣ, ꯃꯈꯣꯏꯕꯨ ꯃꯤꯔꯥꯏꯒꯅꯨ꯫" ꯋꯥꯍꯩꯁꯦ ꯍꯥꯏꯔꯝ ꯃꯃꯣꯝꯒꯤ ꯇꯨꯡꯗ ꯐꯝꯊꯈꯤ꯫ ꯊꯥꯗꯣꯛꯂꯤꯕ, ꯆꯥꯏꯊꯣꯛꯂꯤꯕ ꯃꯃꯣꯝꯒꯤ ꯁꯝ ꯑꯗꯨ ꯃꯈꯨꯠ ꯈꯨꯆꯣꯏꯁꯤꯡ ꯑꯗꯨꯅ ꯇꯞꯅ ꯇꯞꯅ ꯅꯥꯟꯊꯕꯤꯕ ꯍꯧꯔꯛꯏ꯫ "ꯏꯆꯥ ꯂꯩꯁꯥ ꯐꯥꯔꯦ꯫ ꯑꯄꯥꯝ ꯅꯨꯡꯁꯤ ꯄꯣꯛꯂꯝꯂꯅꯤ꯫ ꯏꯃꯥꯗ ꯇꯝꯃꯨ꯫ ꯀꯅꯥꯕꯨꯅ ꯅꯪꯕꯨ ꯅꯨꯡꯁꯤꯕꯤꯕ? ꯀꯅꯥꯕꯨꯅ ꯅꯪꯅ ꯅꯨꯡꯁꯤꯖꯕ?" ꯃꯃꯣꯝ ꯉꯥꯏꯍꯥꯛꯇꯤ ꯍꯥꯏꯗꯣꯛꯄ ꯇꯟꯈꯤ꯫ ꯇꯟꯕꯒꯤꯁꯨ ꯅꯠꯇꯦ, ꯃꯃꯥꯗ ꯍꯦꯛꯇ ꯉꯝꯖꯗꯦ ꯇꯝꯊꯣꯛꯄ꯫ ꯂꯩꯔꯦ ꯇꯨꯃꯤꯟ, ꯃꯇꯧ ꯑꯗꯨꯅ ꯈꯪꯉꯤ ꯏꯔꯥꯏ ꯂꯥꯏꯗꯕꯤ ꯃꯃꯥ ꯑꯗꯨꯅ꯫ ꯀꯔꯤꯕꯨꯅꯣ ꯈꯪꯂꯤꯕ? ꯃꯆꯥꯅ ꯈꯣꯏꯗꯥꯖꯕ ꯑꯃ ꯂꯩꯔꯦ ꯍꯥꯏꯕ꯫ ꯑꯗꯨꯕꯨ ꯉꯥꯡꯂꯨꯗꯦ, ꯆꯩ ꯊꯥꯡꯂꯨꯗꯦ, ꯌꯥꯋꯥ ꯃꯊꯛ ꯊꯪꯂꯨꯗꯦ꯫ ꯏꯪꯅ ꯇꯥꯛꯄꯤ ꯇꯝꯕꯤꯕ ꯑꯗꯨꯈꯛꯅꯤ ꯃꯥꯅ ꯄꯥꯝꯖꯕ꯫ ꯌꯦꯡꯉꯣꯏ, ꯃꯇꯝ ꯑꯃꯗ ꯁꯝꯂꯥꯡ ꯀꯣꯏꯀꯛꯅꯕꯤ ꯂꯩꯁꯥ ꯑꯃꯅ ꯆꯍꯤ ꯁꯥꯡꯅ ꯁꯝꯂꯥꯡ ꯐꯨꯒꯠꯆꯈꯤꯔꯣꯏ ꯍꯥꯏꯕꯗ ꯏꯀꯥꯏꯅꯗꯦꯗꯣ꯫ ꯑꯗꯨꯕꯨ ꯍꯧꯖꯤꯛꯇꯤ ꯃꯗꯨꯒꯁꯨ ꯃꯥꯟꯅꯗ꯭ꯔꯦ꯫ ꯂꯩꯀꯥꯏ ꯄꯨꯈ꯭ꯔꯤ ꯊꯣꯛꯄꯗ ꯅꯆꯥꯅꯨꯄꯤꯗꯣ ꯑꯐꯕ ꯅꯨꯄꯥ ꯂꯩꯔꯦ ꯊꯥꯖꯈ꯭ꯔꯁꯤ ꯃꯌꯥꯝꯁꯤꯅ ꯃꯤꯠꯇ ꯆꯪꯂꯤꯕ꯫ ꯉꯟꯅ ꯌꯨꯝ ꯄꯥꯟꯕꯁꯦ ꯑꯃꯨꯛ ꯆꯠꯅꯔꯛꯂꯕ꯭ꯔꯥ ꯈꯪꯗꯦ꯫ ꯏꯃꯥ, ꯑꯩꯅ ꯅꯨꯡꯁꯤꯖꯕ ꯀꯅꯥꯅ ꯑꯩꯕꯨ ꯅꯨꯡꯁꯤꯕꯤꯔꯝꯒꯗ꯭ꯔꯥ? ꯏꯃꯥꯒꯤ ꯂꯥꯏꯕꯛꯀꯨꯝꯅ ꯅꯆꯥꯗꯁꯨ ꯊꯣꯛꯀꯅꯤ꯫ ꯑꯩꯕꯨ ꯅꯨꯡꯁꯤꯕꯤꯕꯗꯣ ꯑꯗꯨꯃꯛ ꯄꯥꯝꯃꯤ꯫ ꯏꯃꯥꯒꯤ ꯂꯥꯏꯕꯛ ꯑꯣꯏꯈ꯭ꯔꯕꯗꯤ ꯑꯩꯒꯤ ꯆꯥꯗꯥ ꯅꯧꯗꯥꯗꯤ ꯀꯅꯥꯅ ꯏꯖꯠ ꯂꯩ ꯈꯟꯕꯤꯒꯅꯤ? ꯋꯥꯍꯩ ꯑꯗꯨꯗ ꯈꯨꯠꯁꯥ ꯃꯉꯥꯅ ꯁꯝꯖꯦꯠ ꯑꯣꯏ ꯍꯥꯏꯊꯔꯝꯕ ꯁꯝꯂꯥꯡ ꯆꯞ ꯂꯦꯞꯈꯤ ꯂꯩꯁꯤꯍꯦꯟꯕꯤ꯫ ꯃꯃꯣꯝ ꯂꯀꯛ ꯌꯦꯡꯊꯣꯔꯛꯇꯨꯅ, "ꯀꯩꯗꯧꯔꯦ ꯏꯃꯥ?" ꯂꯩꯁꯤꯍꯦꯟꯕꯤ ꯇꯞꯅ ꯅꯣꯛꯇꯨꯅ, "ꯀꯩꯁꯨ ꯇꯧꯗꯦꯗ, ꯋꯥꯈꯜ ꯑꯃ ꯁꯨꯝ ꯂꯥꯛꯂꯤꯕꯅꯤ꯫ ꯉꯁꯤꯗꯤ ꯌꯨꯝꯕꯥꯟ ꯀꯥꯡꯂꯣꯟ ꯇꯥꯛꯂꯣ ꯍꯥꯏꯔꯛꯂꯦꯗꯅ꯫ ꯅꯨꯡꯁꯤꯗꯀꯣ ꯃꯃꯣꯝ꯫ ꯏꯃꯥꯕꯨ ꯊꯥꯗꯣꯛꯇꯨꯅ ꯁꯥꯒꯩ ꯑꯣꯟꯈꯤꯅꯤꯀꯣ ꯅꯣꯡꯃꯗꯤ꯫ ꯑꯗꯨꯕꯨ ꯈꯨꯅ ꯌꯦꯡꯕ ꯁꯃꯥꯖꯀꯤ ꯃꯤꯠꯌꯦꯡꯁꯤꯗꯒꯤ ꯅꯪꯕꯨꯗꯤ ꯏꯃꯥꯒꯤ ꯂꯥꯏꯕꯛꯇꯒꯤ ꯀꯟꯕꯤꯔꯝꯂꯒꯦ꯫" ꯑꯁꯤ ꯍꯥꯏ ꯀꯨꯞꯁꯤꯛ ꯀꯨꯞꯁꯤꯛ ꯅꯥꯆꯟ ꯃꯈꯣꯡ ꯃꯆꯥ ꯃꯆꯥꯒꯨꯝꯅ ꯅꯥꯆꯟ ꯃꯆꯤꯟꯅ ꯄꯥꯎꯈꯨꯝꯕꯒꯨꯝ ꯁꯝꯂꯥꯡꯁꯤꯡ ꯑꯗꯨ ꯈꯣꯝꯖꯤꯟ ꯈꯣꯝꯖꯤꯟꯗꯨꯅ ꯇꯞꯅ ꯇꯞꯅ ꯕꯤꯟꯗꯤ ꯃꯆꯥ ꯍꯧꯔꯛꯂꯦ ꯂꯣꯟꯕ꯫ ꯇꯦꯡꯕꯥꯡ ꯁꯦꯝꯕ ꯃꯄꯨꯅ ꯆꯦꯡꯂꯧ ꯃꯤꯠꯌꯦꯡ ꯆꯨꯝꯕ, ꯇꯥꯎꯖꯤꯡ ꯍꯩꯁꯛ ꯈꯪꯕ, ꯃꯥꯕꯨꯇ ꯂꯩꯔꯥꯡ ꯂꯩꯁꯛ ꯈꯪꯅ ꯆꯦꯟꯕꯤꯕ ꯃꯥꯕꯨꯇ ꯈꯣꯡꯂꯣꯏ ꯑꯣꯏꯌꯨ ꯇꯝꯕꯤꯗꯨ꯫ ꯇꯥꯎꯖꯤꯡ ꯃꯁꯛ ꯈꯪꯕ ꯍꯥꯏꯕꯗꯤ ꯀꯔꯤꯕꯨꯅꯣ ꯏꯃꯥ? ꯐꯠꯇꯕ ꯆꯤꯟꯖꯥꯛ ꯆꯥꯗꯕ ꯍꯥꯏꯕꯕꯨꯅꯤ꯫ ꯂꯩꯔꯥꯡ ꯂꯩꯁꯛ ꯈꯪꯅ ꯂꯩꯆꯤꯟꯕ ꯇꯝꯕ ꯂꯥꯛꯇ꯭ꯔꯤꯕ ꯐꯥꯎꯕ ꯊꯃꯣꯏ ꯄꯤꯊꯣꯛꯄ ꯌꯥꯗꯦ꯫ ꯍꯦꯛ ꯄꯤꯊꯣꯛꯂꯨꯕꯗ ꯏꯃꯥꯒꯤ ꯄꯨꯟꯁꯤꯒꯨꯝꯅ ꯑꯋꯥꯐꯝꯗ ꯇꯥꯒꯅꯤꯀꯣ ꯃꯃꯣꯝ꯫ ꯑꯁꯨꯝꯅ ꯇꯞꯅ ꯇꯞꯅ ꯄꯥꯎꯇꯥꯛ ꯄꯤꯕꯤꯕ ꯂꯥꯡꯂꯦꯟ ꯃꯃꯣꯝꯅ ꯌꯥꯝꯅ ꯄꯥꯝꯖꯩ꯫ ꯈꯣꯏꯈꯥ ꯂꯤꯟꯈꯥ ꯊꯥꯗ ꯄꯥꯎꯇꯥꯛ ꯄꯤꯕꯤꯕ ꯃꯤꯕꯨ ꯍꯥꯛꯅ ꯏꯀꯥꯏ ꯈꯨꯝꯅꯩ꯫ ꯃꯃꯥꯅ ꯄꯤꯕꯤꯕ ꯅꯨꯡꯇꯤꯒꯤ ꯄꯥꯎꯇꯥꯛ ꯂꯩꯃꯥꯏꯊꯛꯇ ꯇꯥꯍꯟꯗꯦ ꯃꯍꯥꯛꯅ꯫ ꯍꯧꯈ꯭ꯔꯦ ꯈꯔꯅꯤ, ꯅꯨꯃꯤꯠ ꯈꯔꯅꯤ, ꯃꯇꯥꯔꯣꯏꯁꯤꯡꯒ ꯃꯃꯣꯝ ꯅꯣꯡꯃꯒꯤ ꯅꯨꯃꯤꯠꯇ ꯏꯁꯤꯡ ꯂꯥꯈꯠꯄ ꯂꯦꯞꯇꯦ꯫ ꯆꯞ ꯃꯥꯟꯅꯩ꯫ ꯅꯣꯡꯃꯒꯤ ꯅꯨꯃꯤꯠꯇ ꯄꯨꯈ꯭ꯔꯤ ꯃꯌꯥꯗ ꯁꯒꯣꯜ ꯇꯣꯡꯕ ꯇꯝꯕꯗꯨꯅ ꯃꯥꯕꯨ ꯉꯥꯏꯔꯝꯕꯁꯨ ꯂꯦꯞꯇꯦ꯫ ꯑꯗꯨ ꯉꯥꯏ, ꯉꯁꯤꯁꯨ ꯑꯗꯨꯃꯛ ꯉꯥꯏꯔꯝꯃꯤ꯫ ꯅꯨꯡꯁꯤꯖꯩ ꯄꯥꯝꯖꯩ ꯍꯥꯏꯔꯛꯇꯦ ꯆꯤꯟꯕꯥꯜꯅ, ꯅꯥꯆꯣꯝ ꯂꯩꯔꯥꯡ ꯁꯦꯝꯗꯨꯅ ꯇꯣꯏꯅ ꯇꯣꯏꯅꯗꯤ ꯄꯤꯔꯛꯄ, ꯇꯁꯦꯡꯅ ꯄꯥꯎꯈꯨꯝ ꯄꯤꯈꯤꯗ꯭ꯔꯦ꯫ ꯃꯗꯨꯅ ꯇꯥꯛꯄꯗꯤ ꯁꯦꯝꯂꯛꯈꯤꯕ ꯅꯥꯆꯣꯝ ꯂꯩꯔꯥꯡ ꯉꯁꯤ ꯀꯧꯕ ꯀꯣꯔꯧ ꯅꯨꯃꯤꯠ ꯐꯥꯎꯕ ꯅꯤꯡꯉꯣꯜꯒꯤ ꯅꯥꯞꯄ ꯌꯧꯗ꯭ꯔꯤ, ꯅꯥꯞꯄ ꯂꯩꯇꯦꯡ ꯍꯥꯞꯅ ꯆꯤꯟꯗ꯭ꯔꯤ ꯍꯥꯏꯕꯅꯤ꯫ ꯃꯁꯥ ꯃꯎ ꯐꯩꯗꯣ ꯁꯒꯣꯜ ꯒꯥꯔꯤ ꯇꯣꯡꯕꯗꯣ, ꯃꯅꯤꯡꯗ ꯁꯦꯕꯥꯔꯤꯁꯨ ꯂꯣꯏꯅꯩ꯫ ꯄꯥꯎꯈꯨꯝꯃꯛ ꯄꯤꯗ꯭ꯔꯒꯁꯨ ꯃꯁꯤꯃꯗꯤ ꯈꯪꯏ꯫ ꯃꯃꯣꯝꯅ ꯃꯥꯕꯨ ꯇꯨꯃꯤꯟ ꯇꯨꯃꯤꯟ ꯏꯀꯥꯏꯊꯤꯕꯤ ꯃꯇꯧꯗꯤ ꯎꯠꯇ, ꯏꯪꯒꯤꯠꯅ ꯄꯥꯎꯈꯨꯝ ꯄꯤꯅ ꯌꯦꯡꯖꯩ ꯍꯥꯏꯕ꯫ ꯑꯁꯨꯝꯅ ꯑꯁꯨꯝ ꯀꯣꯔꯧ ꯅꯨꯃꯤꯠꯇꯣ ꯍꯧꯖꯤꯟꯈꯤ꯫ ꯅꯣꯡꯃꯗꯒꯤ ꯅꯤꯅꯤ, ꯅꯤꯅꯤꯗꯒꯤ ꯍꯨꯝꯅꯤ, ꯍꯨꯝꯅꯤꯗꯒꯤ ꯊꯥ, ꯊꯥꯗꯒꯤ ꯊꯥ 1, ꯊꯥ 2, ꯊꯥ 3, ꯃꯔꯤ ꯃꯔꯤ ꯆꯠꯊꯔꯛꯄꯅ ꯆꯞ ꯆꯥꯈ꯭ꯔꯦ꯫ 12ꯅꯤ ꯁꯨꯕ ꯊꯥ, ꯆꯍꯤ ꯐꯥꯔꯦ ꯍꯥꯏꯕꯅꯤ꯫ ꯑꯗꯨꯕꯨ ꯁꯒꯣꯜ ꯇꯣꯡꯕ, ꯃꯁꯥ ꯅꯥꯟꯕ, ꯃꯁꯥ ꯐꯕ ꯃꯍꯥꯛꯀꯤ ꯄꯥꯎꯈꯨꯝꯗꯤ ꯅꯥꯆꯣꯝ ꯂꯧꯈ꯭ꯔꯤꯕꯤ ꯃꯥꯅ ꯍꯧꯖꯤꯛꯁꯨ ꯄꯤꯗ꯭ꯔꯤ꯫ ꯂꯥꯛꯂꯦ ꯉꯁꯤꯁꯨ꯫ ꯈꯣꯡꯅꯥꯡꯕꯣꯠ ꯄꯥꯝꯕꯤꯗꯨꯒꯤ ꯑꯆꯧꯕ ꯇꯥꯏꯕꯪ ꯐꯥꯎꯕ ꯎꯔꯥ ꯑꯃꯗ ꯁꯒꯣꯜ ꯊꯧꯔꯤ ꯁꯥꯏ ꯅꯤꯡꯉꯥꯏꯗ ꯐꯝꯂꯤ꯫ ꯂꯥꯛꯇꯨꯅ ꯎꯔꯦ ꯑꯣꯏ ꯊꯪꯕ ꯅꯥꯞꯄꯗ ꯅꯥꯆꯣꯝ ꯆꯤꯟꯊꯣꯔꯛꯂꯤꯕ ꯃꯃꯣꯝ ꯂꯥꯡꯂꯦꯟ ꯑꯗꯨ꯫ ꯃꯁꯥ ꯃꯎ ꯈꯪꯐꯤꯡ ꯍꯦꯛ ꯐꯤꯡꯀꯠꯂꯦ꯫ ꯀꯅꯥꯅ ꯏꯟꯁꯤꯟꯕ ꯇꯧꯗ ꯆꯤꯝꯕꯥꯜ ꯃꯤꯅꯣꯛ ꯑꯃ ꯍꯦꯛ ꯇꯝꯈꯤ꯫ ꯁꯣꯝꯗꯁꯨ ꯑꯗꯨ ꯃꯉꯥꯏ꯫ ꯂꯣꯟꯅ ꯌꯦꯡꯂꯤꯕ ꯃꯃꯣꯝꯒꯤ ꯃꯇꯧ ꯌꯦꯡꯕ ꯍꯥꯏꯕ ꯉꯝꯗ꯭ꯔꯕ ꯃꯇꯥꯔꯣꯏ ꯌꯥꯎꯔ ꯃꯥꯜꯂꯦꯗꯣ ꯍꯥꯏꯔꯛꯏ ꯅꯣꯛꯃꯤ ꯅꯣꯛꯃꯤ꯫ "ꯃꯃꯣꯝ ꯏꯇꯥ ꯏꯕꯦꯝꯃ, ꯇꯝꯕꯁꯤꯕꯨ ꯀꯌꯥꯝ ꯀꯨꯏꯅ ꯈꯥꯝꯕꯤ ꯉꯧꯈꯤꯒꯦ, ꯃꯩꯁꯥ ꯐꯪꯍꯟꯈꯤꯒꯦ ꯍꯥꯏꯕꯅꯣ? ꯅꯣꯡꯃꯒꯤ ꯆꯥꯛ ꯏꯟꯁꯥꯡ ꯊꯣꯡꯕꯗ ꯆꯥꯛꯂꯤꯕ ꯁꯤꯡꯒꯤ ꯃꯩꯔꯤꯗꯨꯅ ꯌꯦꯟꯁꯥꯡꯈꯛ ꯃꯨꯜꯍꯟꯗꯕꯅꯤ, ꯄꯨꯖꯥꯔꯤꯁꯨ ꯃꯩꯁꯥ ꯐꯥꯎꯕꯅꯤꯀꯣ꯫" ꯃꯔꯧ ꯇꯧꯅ ꯑꯁꯨꯝ ꯉꯥꯡꯅꯕꯁꯤ ꯃꯇꯥꯔꯣꯏꯁꯤꯡꯒꯤ ꯃꯍꯧꯁꯥꯅꯤ꯫ ꯃꯇꯥꯔꯣꯏ ꯑꯃꯅ ꯑꯃꯨꯛ ꯈꯨꯝꯂꯛꯏ, "ꯄꯤꯊ꯭ꯔꯥꯏꯒꯤ ꯀꯣꯔꯐꯨꯗ ꯌꯥꯎꯕ ꯃꯥꯂꯦꯝ ꯂꯩꯃꯅ ꯏꯪꯍꯜꯂꯕ ꯂꯥꯏꯖꯇ ꯅꯤꯛꯄ ꯏꯁꯤꯡꯁꯤꯅ ꯑꯣꯝꯆꯥꯛꯅꯔꯤꯕ ꯊꯃꯣꯏ ꯑꯅꯤꯗꯣ ꯑꯃꯨꯛꯇꯪꯗꯤ ꯏꯪꯊꯍꯟ, ꯃꯒꯨꯟ ꯂꯩꯅ ꯅꯨꯡꯁꯤꯅꯕꯗꯣ ꯌꯦꯡꯖꯅꯤꯡꯈ꯭ꯔꯦꯗꯀꯣ ꯅꯇꯥ ꯑꯩꯈꯣꯏꯗꯤ꯫" ꯃꯃꯣꯝ ꯏꯀꯥꯏꯅ ꯍꯥꯏꯔꯛꯂꯤ, "ꯃꯥꯏꯗ ꯏꯀꯥꯏ ꯐꯤꯔꯨꯞ ꯈꯨꯝꯍꯟꯕꯤꯔꯅꯨꯗ꯫" "ꯀꯔꯤꯒꯤ ꯏꯀꯥꯏ ꯐꯤꯔꯨꯞꯅꯣ? ꯅꯨꯡꯁꯤ ꯐꯤꯔꯨꯞ ꯈꯨꯝꯒꯗꯕꯅꯤ꯫ ꯌꯦꯡꯉꯣ, ꯅꯤꯡꯊꯦꯝ ꯃꯆꯥꯅ ꯇꯨꯃꯤꯟ ꯇꯨꯃꯤꯟ ꯌꯦꯡꯂꯤꯁꯦ꯫ ꯆꯪꯁꯤꯟꯕꯁꯨ ꯍꯦꯛ ꯉꯝꯖꯗ ꯅꯨꯡꯁꯤꯗ꯭ꯔꯁꯦ? ꯃꯄꯥ ꯃꯄꯨ ꯐꯝꯊꯣꯟ ꯀꯥꯕ ꯃꯥꯕꯨꯅ ꯏꯆꯝ ꯆꯝꯕꯤ ꯅꯪꯕꯨ ꯅꯨꯡꯁꯤꯕꯗꯤ ꯆꯪꯅ ꯁꯔꯒ ꯀꯥꯕꯅꯤ ꯃꯃꯣꯝ꯫" ꯋꯥꯍꯩꯗꯨꯗ ꯃꯔꯩ ꯈꯖꯤꯛ ꯌꯦꯜꯂꯛꯏ ꯅꯣꯛꯃꯤ ꯅꯣꯛꯃꯤ꯫ "ꯍꯦꯔꯥ, ꯃꯥꯅ ꯅꯤꯡꯊꯦꯝ ꯃꯆꯥ ꯑꯣꯏꯖꯔꯁꯨ ꯑꯩꯁꯨ ꯃꯤꯆꯝꯗꯤ ꯅꯠꯇꯦ ꯀꯩꯅꯣ꯫ ꯑꯉꯣꯝ ꯅꯤꯡꯊꯧꯒꯤ ꯏꯅꯦ ꯑꯩꯁꯨ꯫" ꯃꯌꯥꯝꯗꯨ ꯍꯦꯛꯇ ꯉꯛꯅ ꯃꯌꯦꯡꯅꯔꯛꯏ꯫ ꯃꯈꯥ ꯇꯥꯔꯛꯏ ꯃꯃꯣꯝꯅ, "ꯃꯤꯆꯝ ꯁꯥꯗꯨꯅ ꯏꯃꯥ ꯏꯆꯥ ꯅꯥꯔꯣꯠꯇꯨꯅ ꯂꯩꯔꯤꯕ ꯑꯉꯣꯝ ꯏ ꯑꯩꯕꯨ ꯅꯤꯡꯊꯦꯝ ꯃꯆꯥꯅ ꯈꯨꯠ ꯀꯜꯂꯤ ꯄꯥꯡꯒꯜꯂꯤ ꯍꯥꯏꯅ ꯍꯦꯛꯇ ꯂꯩꯈꯣꯛꯇꯒꯤ ꯊꯠꯍꯟꯒꯗ꯭ꯔꯣ?" ꯋꯥ ꯍꯦꯛꯇ ꯅꯣꯛꯏ ꯃꯇꯥꯔꯣꯏꯁꯤꯡ ꯑꯗꯨ꯫ ꯅꯤꯡꯊꯦꯝ ꯃꯆꯥꯗꯨ ꯀꯔꯤꯕꯨ ꯍꯥꯏꯅꯔꯤꯕꯅꯣ, ꯃꯥꯒꯤ ꯃꯔꯝꯗꯕꯨ ꯅꯣꯛꯅ ꯆꯃꯝꯅꯔꯤꯕ꯭ꯔꯥ ꯈꯟꯗꯨꯅ ꯃꯃꯥꯏ ꯃꯃꯤꯠ ꯏꯉꯥꯡ ꯉꯥꯡꯁꯤꯟ ꯃꯇꯥꯎ ꯁꯒꯣꯜ ꯑꯗꯨꯗ ꯑꯣꯟꯁꯤꯜꯂꯛꯏ꯫ "ꯑꯉꯣꯝ ꯅꯤꯉꯣꯜꯁꯤꯕꯨ ꯑꯩꯕꯨ ꯂꯛꯅꯔꯤꯕ꯭ꯔꯥ? ꯃꯥꯅ ꯃꯁꯛ ꯂꯣꯠꯄ ꯑꯩꯅ ꯈꯪꯂꯣꯏ ꯈꯜꯂꯤꯕ꯭ꯔꯥ? ꯅꯤꯡꯊꯦꯝ ꯃꯆꯥ ꯑꯩꯒꯤ ꯏꯅꯥꯏꯁꯤꯡꯅ ꯈ꯭ꯋꯥꯡ ꯀꯣꯏꯔꯕ ꯐꯝꯊꯣꯟ ꯑꯆꯧꯕꯗ ꯐꯝꯂꯤꯕ ꯑꯩꯕꯨ ꯎꯔꯒ ꯀꯔꯤꯒꯤ ꯅꯤꯉꯣꯜ ꯄꯨꯛꯅꯤꯡ ꯆꯤꯡꯒꯣꯏꯅꯗ꯭ꯔꯤ?" ꯉꯛꯁꯝ ꯊꯧꯔꯤ ꯊꯥꯡ ꯋꯥꯀꯠ ꯇꯥꯔꯤꯕ ꯌꯥꯡꯒꯣꯏ ꯁꯒꯣꯜ ꯑꯌꯥꯡꯕꯗꯨ ꯃꯔꯣꯜ ꯈꯪꯗ ꯈꯪꯂꯕꯣꯏ ꯑꯃꯨꯛ ꯈꯣꯡꯂꯛꯏ꯫ ꯈꯣꯟꯖꯦꯜ ꯑꯗꯨꯗ ꯂꯩꯊꯣꯛꯅꯔꯛꯏ ꯏꯔꯥꯡ ꯃꯥꯏꯊꯣꯡ ꯄꯨꯕꯤ ꯂꯩꯁꯥꯁꯤꯡ ꯑꯗꯨ꯫ ꯅꯤꯡꯊꯦꯝ ꯃꯆꯥꯗꯨ ꯁꯒꯣꯜ ꯑꯗꯨꯗ ꯇꯨꯃꯤꯟ ꯂꯩꯌꯨ ꯍꯥꯏꯕꯒꯨꯝꯅ ꯁꯤꯠ ꯁꯥꯠ ꯇꯧꯗꯨꯅ ꯏꯪꯒꯤꯠ ꯄꯤꯔꯤ꯫ ꯆꯍꯤ ꯆꯨꯞꯄ ꯅꯨꯡꯁꯤ ꯍꯥꯏꯕꯗ ꯌꯥꯔꯛꯇ꯭ꯔꯕ ꯑꯉꯣꯝ ꯅꯤꯉꯣꯜ ꯑꯗꯨꯒ ꯑꯔꯣꯏꯕ ꯋꯥꯔꯤ ꯁꯥꯟꯅꯒꯦ ꯈꯟꯈ꯭ꯔꯦ ꯇꯝꯕ ꯅꯤꯄꯥ ꯑꯗꯨ꯫ ꯌꯦꯡꯂꯛꯂꯤꯕ ꯁꯒꯣꯜ ꯑꯗꯨꯒꯤ ꯀꯔꯦꯝꯅꯕ ꯃꯤꯠꯌꯦꯡ ꯑꯗꯨꯅ ꯃꯥꯕꯨ ꯍꯦꯛꯇ ꯏꯅꯣꯠ ꯍꯥꯞꯀꯠꯂꯛꯏ꯫ ꯂꯥꯞꯇꯛꯅ ꯎꯔꯦ ꯁꯅꯥꯕꯨꯟ ꯈ꯭ꯋꯥꯡꯗ ꯌꯦꯞ ꯁꯝꯂꯥꯡ ꯑꯗꯨꯅ ꯅꯤꯡꯗꯨ ꯌꯩ ꯆꯠꯄ ꯍꯧꯈ꯭ꯔꯕ ꯑꯉꯣꯝ ꯅꯤꯉꯣꯜ ꯑꯗꯨ꯫ ꯆꯠꯅ ꯆꯠꯅ ꯍꯥꯏꯐꯦꯠꯇꯪꯗꯤ ꯌꯦꯡꯊꯣꯛꯂꯝꯃꯤ꯫ ꯑꯣꯏ ꯊꯪꯕ ꯅꯥꯞꯄꯗ ꯆꯤꯜꯂꯝꯕ ꯇꯈꯦꯜꯂꯩ ꯃꯆꯥ ꯑꯗꯨ ꯊꯝꯂꯝꯃꯤ ꯅꯤꯡꯊꯦꯝ ꯃꯆꯥꯅ ꯂꯥꯛꯀꯗꯧꯔꯤꯕ ꯂꯝꯕꯤ ꯑꯗꯨꯗ꯫ ꯍꯥꯏꯔꯝꯂꯤꯕꯅꯤ, "ꯂꯩꯅꯝ ꯈꯣꯡꯒꯨꯜ ꯇꯥꯔꯒ ꯂꯩꯔꯥꯡ ꯈꯣꯡꯒꯨꯜ ꯂꯤꯔꯛꯎ꯫" ꯅꯣꯛꯃꯤ ꯅꯣꯛꯃꯤꯕ ꯑꯉꯣꯝ ꯅꯤꯉꯣꯜ ꯑꯗꯨꯒꯤ ꯅꯤꯡꯊꯤꯖꯕ ꯃꯇꯧꯅ ꯁꯨꯝꯍꯠꯈꯤ꯫ ꯇꯥꯟꯗꯗꯤ ꯇꯥꯟꯅꯔꯒꯦ ꯈꯟꯗꯨꯅ ꯇꯈꯦꯜꯂꯩ ꯑꯗꯨꯒꯤ ꯅꯥꯛꯇ ꯌꯧꯁꯤꯜꯂꯛꯂꯦ꯫ ꯈꯨꯟꯒꯠꯂꯦ ꯅꯥꯞꯄꯗ ꯂꯩꯇꯦꯡꯂꯨꯕ ꯃꯃꯜ ꯌꯥꯝꯕ, ꯍꯣꯡꯅ ꯁꯥꯠꯄ, ꯂꯩꯅꯝꯅ ꯌꯣꯝꯕ ꯃꯃꯜ ꯂꯩꯕ ꯇꯈꯦꯜꯂꯩ ꯑꯗꯨ꯫ ꯇꯛꯁꯤ ꯁꯣꯜꯂꯤ, "ꯀꯔꯤꯒꯤ ꯇꯈꯦꯜꯂꯩ ꯈꯛ ꯊꯅꯝꯕꯅꯣ?" ꯍꯥꯏꯔꯤ, "ꯊꯃꯣꯏꯗꯨꯁꯨ ꯊꯝꯂꯝꯕ ꯀꯩꯗꯧꯏ?" ꯑꯁ, ꯈꯪꯃꯟꯗꯦ ꯃꯥꯁꯨ꯫ ꯅꯤꯡꯊꯦꯝ ꯃꯆꯥ ꯑꯗꯨꯁꯨ ꯃꯁꯥ ꯃꯎꯗꯤ ꯑꯗꯨꯛ ꯐꯕ, ꯃꯁꯛ ꯃꯇꯧ ꯑꯗꯨꯛ ꯐꯖꯕ, ꯑꯗꯨꯒ ꯈꯪꯗꯦ ꯂꯣꯟꯅ ꯄꯤꯔꯤꯕ ꯃꯃꯣꯝ ꯂꯥꯡꯂꯦꯟꯒꯤ ꯏꯪꯒꯤꯠ꯫ ꯇꯥꯟꯗꯗꯤ ꯇꯥꯟꯅꯔꯒꯦ ꯈꯟꯗꯨꯅ ꯂꯥꯞꯇꯛꯅ ꯈꯣꯡꯒꯨꯜ ꯂꯤꯔꯛꯄꯅꯤ꯫ ꯊꯅꯝꯂꯦ ꯁꯒꯣꯜ ꯑꯌꯥꯡꯕꯗꯣ꯫ ꯆꯥꯛꯈꯨꯝꯗ ꯏꯁꯤꯡ ꯊꯅꯝ ꯊꯅꯝꯅ ꯇꯈꯦꯜꯂꯩꯗꯨꯒꯤ ꯃꯥꯏꯀꯩꯕꯨ ꯅꯤꯡꯊꯦꯝ ꯄꯤꯁꯛꯅ ꯌꯦꯡꯂꯛꯂꯤꯕ꯭ꯔꯥ ꯈꯪꯅꯤꯡ ꯊꯣꯡꯒꯥꯜ ꯊꯣꯔꯛꯏ ꯃꯃꯣꯝ ꯂꯥꯡꯂꯦꯟ꯫ ꯊꯣꯡꯒꯥꯜ ꯑꯗꯨꯗ ꯐꯩꯅ ꯊꯣꯡꯕꯥ ꯁꯥꯔꯤꯕ ꯑꯀꯪꯕ ꯁꯅꯩꯕꯤ ꯋꯥꯗꯨꯒꯤ ꯃꯊꯛ ꯊꯪꯕ ꯁꯔꯨꯛ ꯑꯗꯨꯗ ꯃꯈꯨꯠ ꯑꯅꯤ ꯊꯝ ꯈꯨꯅꯤꯡ ꯈꯖꯤꯛ ꯀꯥꯡꯈꯠ ꯌꯦꯡꯖꯔꯛꯏ ꯃꯥꯏꯀꯩ꯫ ꯆꯤꯡꯅꯔꯝꯕ ꯋꯥꯈꯜ ꯀꯣꯛꯈ꯭ꯔꯦ꯫ ꯂꯥꯛꯂꯝꯂꯦ, ꯂꯥꯞꯅ ꯎꯔꯦ꯫ ꯃꯤꯅꯣꯛ ꯇꯥꯝꯈ꯭ꯔꯦ ꯑꯉꯣꯝ ꯅꯤꯉꯣꯜ꯫ ꯑꯗꯨꯕꯨ ꯈꯔꯤ ꯊꯣꯡꯒꯥꯜ ꯉꯥꯛꯂꯤꯕ ꯁꯅꯩꯕꯤ ꯋꯥꯁꯥ ꯑꯍꯨꯝꯗꯨꯅ ꯌꯧꯁꯤꯜꯂꯛꯂꯦ ꯅꯤꯡꯊꯦꯝ꯫ ꯃꯥꯏꯀꯩ ꯃꯥꯏꯀꯩ ꯂꯦꯞꯅꯔꯦ ꯑꯅꯤꯗꯨ꯫ ꯃꯤꯆꯥꯟꯅꯔꯦ ꯉꯁꯤꯗꯤ꯫ ꯑꯉꯣꯝ ꯅꯤꯉꯣꯜ ꯃꯃꯣꯝꯅ ꯍꯧꯗꯣꯔꯛꯄ ꯅꯪꯗ꯭ꯔꯤꯉꯩꯗ ꯍꯧꯗꯣꯔꯛꯏ ꯅꯤꯡꯊꯦꯝ ꯃꯆꯥ ꯃꯥꯅ ꯇꯈꯦꯜꯂꯩ ꯑꯗꯨ ꯄꯤꯁꯤꯜꯂꯛꯂꯗꯨꯅ ꯑꯄꯦꯟꯕ ꯁꯛꯐꯝ ꯎꯠꯇꯅ, "ꯅꯥꯞꯄꯗ ꯆꯤꯟꯒꯗꯕ ꯇꯈꯦꯜꯂꯩ ꯅꯥꯆꯣꯝ ꯂꯩꯕꯨ ꯀꯔꯤꯒꯤ ꯂꯩꯃꯥꯏꯗ ꯊꯅꯝꯂꯤ? ꯂꯩꯔꯥꯡꯅꯤꯀꯣ ꯅꯍꯥꯛꯁꯨ꯫ ꯋꯥꯔꯧꯔꯝꯂꯣꯏ ꯈꯟꯕ꯭ꯔꯥ?" ꯈꯨꯝꯂꯛꯏ ꯃꯃꯣꯝ ꯂꯥꯡꯂꯦꯟꯅ ꯅꯣꯛꯅ꯫ "ꯇꯈꯦꯜꯂꯩ ꯂꯩꯔꯥꯡꯗꯤ ꯑꯉꯣꯝ ꯅꯤꯉꯣꯜꯅ ꯊꯥꯗꯔꯝꯕ ꯅꯠꯈꯤꯗꯦ꯫ ꯃꯇꯤꯛ ꯂꯩꯕ ꯀꯅꯥꯅ ꯅꯥꯞꯄꯗ ꯆꯤꯜꯂꯝꯕ ꯅꯥꯆꯣꯝꯁꯦ ꯐꯪꯈꯤꯗꯨꯅ ꯅꯥꯞꯄꯒꯤ ꯑꯀꯨꯞꯄ ꯁꯝꯂꯥꯡꯁꯤꯡꯁꯤꯗ ꯆꯨꯍꯧꯕ ꯂꯩꯅꯝ ꯑꯗꯣ ꯈꯣꯡꯒꯨꯜ ꯂꯤꯔꯛꯄ ꯉꯥꯏꯖꯔꯝꯕꯅꯦ꯫ ꯀꯔꯤꯒꯤ ꯑꯗꯨꯛ ꯃꯔꯧ ꯇꯧꯅ ꯋꯥ ꯉꯥꯡꯕꯅꯣ? ꯀꯌꯥꯝ ꯀꯨꯏꯔꯦ ꯑꯩꯕꯨ ꯑꯣꯠꯇꯨꯅ ꯊꯝꯂꯛꯂꯤꯕꯁꯦ? ꯃꯁꯤꯁꯨ ꯅꯥꯆꯣꯝ ꯂꯩꯔꯥꯡ ꯊꯥꯗꯔꯝꯅꯕ ꯆꯥꯅꯕ ꯃꯇꯝ ꯉꯥꯏꯕꯅꯤ ꯍꯥꯏꯔꯛꯀꯗꯧꯔꯤꯕ꯭ꯔꯥ? ꯍꯥꯏꯖꯔꯣꯏ, ꯏꯇꯤꯛꯁꯨ ꯂꯩꯖꯗꯦ꯫ ꯏꯇꯤꯛ ꯏꯄꯥ ꯂꯩꯇꯅ ꯅꯥꯆꯣꯝ ꯄꯤꯊꯣꯛꯂꯨꯕ ꯑꯔꯥꯟꯕ ꯑꯣꯏꯔꯦ꯫ ꯁꯤꯟꯅꯕꯤꯔꯣ ꯑꯩꯒꯤ ꯅꯥꯆꯣꯝ ꯂꯩꯔꯥꯡꯗꯣ꯫" ꯃꯥꯏꯊꯣꯡ ꯍꯟꯖꯤꯟ ꯇꯤꯡꯊꯣꯔꯛꯂꯦ ꯃꯈꯨꯠ ꯃꯆꯥꯗꯨ꯫ ꯅꯤꯡꯊꯦꯝ ꯃꯆꯥꯗꯨꯁꯨ ꯑꯔꯥꯏꯕ ꯅꯠꯇꯦ꯫ ꯆꯥꯡ ꯌꯦꯡꯊꯣꯛꯂꯤꯕꯅꯤ ꯑꯉꯣꯝ ꯅꯤꯉꯣꯜ ꯑꯗꯨꯕꯨ꯫ ꯇꯈꯦꯜꯂꯩ ꯃꯥꯕꯨ ꯁꯤꯟꯅꯔꯛꯄꯒꯤ ꯃꯍꯨꯠ ꯍꯥꯏꯔꯛꯏ ꯀꯣꯆꯤ ꯊꯥꯡꯕ ꯋꯥꯍꯩ ꯑꯃ꯫ "ꯁꯤꯡꯉꯤꯗ ꯅꯨꯄꯤ ꯅꯈꯣꯏꯁꯦ꯫ ꯂꯥꯡꯁꯨ ꯅꯈꯣꯏꯅ ꯊꯥꯛꯄ꯫ ꯊꯨꯔꯨꯔꯁꯨ ꯏꯔꯥꯜꯅ ꯑꯩꯈꯣꯏꯅ ꯐꯪꯕ꯫ ꯁꯤꯡꯅ ꯊꯥꯛꯏꯗ ꯂꯥꯡꯁꯦ꯫ ꯅꯨꯖꯥ ꯀꯅꯥꯅ ꯄꯣꯡꯅ ꯊꯣꯏꯅ ꯅꯤꯡꯊꯦꯝ ꯅꯪꯕꯨ ꯅꯨꯡꯁꯤ ꯍꯥꯏꯔꯨꯕꯗꯤ ꯉꯝꯖꯒꯅꯤ꯫ ꯇꯨꯃꯤꯟ ꯇꯨꯃꯤꯟ ꯂꯥꯛꯂꯤ ꯈꯛꯇꯅꯤ ꯈꯪꯖꯕ꯫ ꯅꯃꯤꯡꯁꯨ ꯈꯪꯗꯦ꯫ ꯏꯕꯨꯡꯉꯣ ꯑꯍꯜꯂ, ꯏꯕꯨꯡꯉꯣ ꯌꯥꯏꯃꯔ, ꯏꯕꯨꯡꯉꯣ ꯇꯣꯟꯂꯁꯨ ꯅꯅꯥꯏꯗꯤ ꯈꯪꯖꯗꯦꯗꯣ꯫ ꯀꯣꯂꯣꯏ ꯃꯤꯡꯂꯦꯟ ꯈꯪꯗ ꯀꯔꯝ ꯊꯃꯣꯏ ꯄꯤꯒꯅꯤ? ꯁꯤꯡꯒꯥꯔꯩꯒꯤ ꯃꯃꯜ ꯑꯗꯨꯛ ꯂꯩꯔꯕꯁꯨ, ꯁꯤꯡꯒꯥꯔꯩꯒꯤ ꯄꯨꯟꯁꯤꯗꯤ ꯏꯕꯨꯡꯉꯣꯒꯤ ꯃꯐꯝꯗꯒꯤ ꯄꯥꯝꯖꯗꯦꯗꯣ꯫ ꯑꯗꯨꯗꯤ ꯍꯥꯏꯌꯨ, ꯀꯣꯂꯣꯏ ꯃꯤꯡꯂꯦꯟ ꯈꯪꯂꯕ ꯃꯇꯝꯗ ꯑꯉꯣꯝ ꯅꯪꯒꯤ ꯊꯃꯣꯏ ꯄꯤꯔꯛꯀꯗ꯭ꯔꯥ? ꯃꯥꯏꯗ, ꯉꯝꯈꯤꯔꯣꯏ꯫ ꯏꯪꯈꯣꯜ ꯆꯥꯏꯒꯣꯏꯅꯨꯡ ꯇꯔꯥ ꯀꯩꯊꯦꯜ ꯀꯥ, ꯈꯣꯌꯨꯝ ꯁꯤꯟꯊꯥ ꯀꯥꯏꯗꯅ ꯂꯩꯁꯛ ꯈꯪꯅ ꯄꯥꯏꯔꯛꯄ ꯈꯣꯏꯃꯨ ꯅꯠꯇꯅ, ꯀꯣꯂꯣꯏ ꯃꯤꯡꯂꯦꯟ ꯈꯪꯂꯨꯕ ꯇꯝꯕ ꯈꯨꯗꯤꯡꯗ ꯊꯃꯣꯏ ꯄꯤꯊꯣꯛꯎ ꯄꯥꯎꯇꯥꯛꯇꯦꯗꯣ ꯄꯂꯦꯝꯅ꯫ ꯃꯥꯂꯦꯝ ꯂꯩꯃꯥꯏꯗ ꯂꯩꯕ ꯏꯕꯨꯡꯉꯣ ꯈꯨꯗꯤꯡꯒꯤ ꯀꯣꯂꯣꯏ ꯃꯤꯡ ꯃꯃꯣꯝ ꯑꯩꯅ ꯈꯪꯂꯨꯔꯕꯗꯤ ꯃꯃꯣꯝꯒꯤ ꯊꯃꯣꯏ ꯃꯈꯣꯏ ꯈꯨꯗꯤꯡꯗ ꯄꯤꯊꯣꯛꯀꯗ꯭ꯔꯅꯦ? ꯅꯣꯛꯂꯛꯏ ꯅꯤꯡꯊꯦꯝ ꯃꯆꯥꯗꯨ ꯍꯧꯅ ꯅꯣꯛꯂꯛꯏ꯫ ꯅꯨꯡꯁꯤ ꯏꯈꯧ ꯂꯥꯡꯅ ꯌꯦꯡꯂꯛꯏ꯫ ꯎꯟꯕꯤ ꯄꯨꯛꯅꯤꯡ ꯇꯞꯄ ꯄꯂꯦꯝꯒꯤ ꯌꯥꯋꯥꯇꯕꯨ ꯂꯥꯏꯅꯤꯡ ꯑꯣꯏꯖꯕ, ꯋꯥꯔꯝ ꯑꯅꯤ ꯉꯥꯡꯗꯕ, ꯁꯝꯖꯤꯔꯩꯒꯤ ꯃꯄꯨ ꯆꯍꯤ ꯆꯪꯅ ꯊꯤꯖꯔꯨꯕ ꯏꯅꯥꯛꯇ ꯅꯛꯅ ꯂꯩꯔꯝꯂꯦ꯫ ꯈꯪꯂꯨꯗ꯭ꯔꯦꯗꯅ ꯑꯩꯍꯥꯛꯇꯤ꯫ ꯉꯥꯎꯁꯤꯟꯅꯔꯨꯕ ꯅꯤꯡꯊꯦꯝ ꯑꯩꯁꯨ ꯉꯥꯎꯁꯤꯟꯅꯕꯒꯤ ꯃꯍꯩ ꯐꯪꯂꯦꯗꯣ꯫ ꯃꯃꯣꯝ ꯂꯥꯡꯂꯦꯟ ꯇꯉꯛ ꯇꯉꯛ ꯌꯦꯡꯈꯠꯂꯛꯏ꯫ ꯈꯨꯝꯐꯝ ꯈꯪꯖꯗꯦ, ꯅꯍꯥꯟ ꯃꯈꯩ ꯃꯥꯅ ꯀꯝꯕꯤ ꯉꯥꯎꯍꯟꯈꯤꯕ ꯅꯤꯡꯊꯦꯝ ꯃꯆꯥꯅꯤ꯫ ꯑꯗꯨꯕꯨ ꯉꯁꯤꯗꯤ ꯋꯥꯍꯩ ꯈꯔ ꯈꯖꯤꯛꯇꯨꯅ ꯃꯥꯕꯨ ꯀꯝꯕꯤ ꯉꯥꯎꯕꯒꯨꯝꯅ ꯅꯣꯛꯁꯤꯔ ꯅꯣꯛꯂꯣꯏꯁꯤꯔ ꯈꯪꯍꯟꯗ꯭ꯔꯦ꯫ ꯈꯪꯂꯦ, ꯅꯨꯄꯥꯁꯤ ꯅꯍꯥꯟ ꯃꯈꯩ ꯃꯥꯅ ꯆꯝꯊꯣꯛꯅ ꯎꯔꯨꯔꯦ꯫ ꯅꯤꯡꯊꯦꯝ ꯃꯆꯥ ꯃꯉꯥꯎ ꯊꯤꯕ, ꯃꯊꯧ ꯃꯁꯛ ꯈꯪꯗ ꯌꯥꯡꯒꯣꯏ ꯁꯒꯣꯜ ꯑꯗꯨꯒ ꯃꯇꯥꯎ ꯁꯥꯅ ꯃꯇꯝ ꯂꯦꯟꯊꯣꯛꯇꯨꯅ ꯂꯩꯔꯕꯣꯏ ꯈꯜꯂꯨꯕꯅꯤ꯫ ꯂꯥꯜꯂꯝꯂꯦ ꯃꯥꯒꯤ ꯋꯥꯈꯜ꯫ ꯅꯤꯡꯊꯦꯝ ꯃꯆꯥ ꯃꯕꯨꯡꯉꯣ, ꯀꯔꯝꯕ ꯅꯤꯡꯊꯦꯝꯅꯣ ꯃꯗꯨꯗꯗꯤ ꯇꯥꯛꯄꯤꯌꯨ꯫ ꯅꯅꯥꯏꯗꯤ ꯃꯁꯛ ꯑꯃꯠꯇ ꯎꯖꯗ꯭ꯔꯤꯗꯣ꯫ ꯏꯌꯥꯝꯕꯨꯡ ꯑꯃ ꯂꯩ, ꯏꯔꯦꯝꯈꯥꯛ ꯑꯃ ꯂꯩ꯫ ꯃꯈꯣꯏ ꯑꯅꯤꯒꯤꯗꯤ ꯌꯥꯏꯃ ꯅꯤꯡꯊꯦꯝ ꯄꯤꯁꯛ ꯍꯥꯏꯕꯗꯣ ꯑꯩꯅꯤ꯫ ꯑꯗꯨꯕꯨ ꯏꯌꯥꯝꯕꯨꯡ ꯑꯍꯜꯅ ꯂꯩꯕꯥꯛꯀꯤ ꯊꯧꯒꯥꯏ ꯄꯨꯕꯒꯤ ꯃꯍꯨꯠ ꯌꯥꯏꯃ ꯑꯣꯏꯕ ꯑꯩꯉꯣꯟꯗ ꯁꯤꯟꯅꯕꯤꯔꯦ꯫ ꯁ꯭ꯋꯥꯏ ꯂꯥꯎꯈꯤ ꯃꯃꯣꯝ ꯂꯥꯡꯂꯦꯟ꯫ ꯅꯤꯡꯊꯦꯝꯁꯤꯡꯒꯤ ꯃꯔꯛꯇ ꯈ꯭ꯋꯥꯏꯗꯒꯤ ꯃꯔꯤꯡꯖꯦꯜ ꯊꯤꯕ ꯑꯁꯤ ꯅꯤꯡꯊꯦꯝ ꯄꯤꯁꯛꯅꯤ ꯍꯥꯏꯕ ꯀꯌꯥꯔꯛ ꯍꯟꯅ ꯇꯥꯈ꯭ꯔꯦ꯫ ꯑꯁꯨꯝ ꯃꯃꯥꯡꯗ ꯂꯦꯞꯂꯅꯤ ꯍꯥꯏꯕꯗꯤ ꯃꯥꯒꯤ ꯊꯥꯖꯕꯒꯤ ꯄꯜꯒꯤ ꯋꯥꯡꯃꯗꯅꯤ꯫ ꯎꯔꯦ ꯑꯉꯣꯝ ꯅꯤꯉꯣꯜꯒꯤ ꯁꯛꯐꯝ ꯑꯗꯨ꯫ ꯑꯗꯨꯕꯨ ꯑꯆꯝꯕ ꯅꯠꯇꯦ ꯑꯉꯣꯝ ꯅꯤꯉꯣꯜ ꯃꯃꯣꯝ ꯂꯥꯡꯂꯦꯟ꯫ ꯃꯇꯤꯛ ꯂꯩꯕꯤ, ꯑꯉꯣꯝ ꯑꯣꯡꯕꯤ ꯃꯃꯥꯒꯤ ꯃꯒꯨꯟ ꯋꯥꯡꯕꯤ ꯑꯉꯣꯝ ꯅꯤꯉꯣꯜꯅꯤ ꯍꯥꯏꯔꯛꯏ ꯃꯤꯅꯣꯛ ꯑꯃ ꯂꯣꯏꯅꯗꯨꯅ꯫ ꯇꯝꯕ ꯅꯤꯄꯥ, ꯑꯁꯣꯏ ꯑꯔꯥꯟ ꯌꯥꯎꯈ꯭ꯔꯕꯁꯨ ꯉꯥꯛꯄꯤꯒꯅꯤꯗꯣ꯫ ꯑꯗꯨꯕꯨ ꯃꯁꯤꯃꯇꯗꯤ ꯈꯪꯖꯤꯟꯕꯤꯌꯨ, ꯑꯉꯣꯝꯒꯤ ꯃꯤꯠꯇ ꯅꯤꯡꯊꯦꯝ ꯃꯆꯥ ꯈꯥꯏꯖꯔꯕꯁꯨ, ꯊꯃꯣꯏꯒꯤ ꯁꯛꯎꯗ꯭ꯔꯕ ꯃꯃꯣꯝꯒꯤ ꯃꯤꯠꯇꯗꯤ ꯅꯤꯡꯊꯦꯝ ꯃꯆꯥ ꯈꯥꯏꯗꯦꯗꯣ꯫ ꯑꯆꯧꯕ ꯐꯝꯕꯥꯜꯒꯤ ꯃꯤꯡꯗ ꯏꯅꯥꯛ ꯅꯛꯂꯤ ꯍꯣꯠꯅꯕꯗꯤ ꯂꯝꯕꯣꯏꯕꯗ ꯁꯝꯆꯦꯠ ꯄꯤꯕ ꯇꯥꯗꯨꯅ ꯇꯣꯛꯀꯅꯤ꯫" ꯄꯥꯎꯔꯧꯅ ꯄꯥꯎꯈꯨꯝ ꯄꯤꯔꯛꯄꯅꯤ꯫ ꯃꯔꯧ ꯂꯩꯅ ꯍꯥꯏꯔꯛꯄ ꯋꯥꯍꯩ ꯑꯗꯨꯒꯤ ꯈꯨꯝꯂꯛꯏ ꯃꯔꯧ ꯂꯩꯕ ꯄꯥꯎꯈꯨꯝ꯫ "ꯊꯥꯖꯗ꯭ꯔꯤꯕꯔꯥ ꯑꯩꯒꯤ ꯊꯃꯣꯏ? ꯄꯤꯁꯛꯅ ꯋꯥꯈꯜ ꯑꯣꯟꯈ꯭ꯔꯕꯗꯤ ꯄꯨꯟꯁꯤꯒꯤ ꯑꯣꯏꯒꯅꯤ꯫ ꯅꯤꯡꯉꯝꯍꯧꯗ꯭ꯔꯕ ꯃꯇꯝꯗ ꯉꯥꯄ꯭ꯔꯨꯝ ꯃꯃꯩ ꯈꯨꯖꯤꯟꯅ ꯁꯤꯛꯍꯧꯒꯦꯔꯥ ꯃꯃꯣꯝ?" ꯄꯥꯎꯔꯧ ꯇꯧꯁꯤꯜꯂꯛꯏ ꯑꯔꯥꯏꯕ ꯅꯨꯄꯥ ꯑꯣꯏꯔꯣꯏꯗꯧꯔꯤ꯫ ꯑꯗꯨꯕꯨ ꯈꯨꯝꯂꯛꯏ ꯑꯉꯣꯝ ꯅꯤꯉꯣꯜ ꯑꯗꯨꯁꯨ ꯅꯣꯛꯇꯨꯅ, "ꯅꯤꯡꯊꯧꯁꯨ ꯃꯩꯇꯥꯟ ꯋꯥꯠꯂꯤ ꯍꯥꯏꯕ ꯑꯃ ꯂꯩꯕꯅꯤꯗꯣ꯫ ꯋꯥꯈꯜꯁꯨ ꯄꯪꯁꯥ ꯁꯥꯒꯠꯄꯤꯒꯅꯨ꯫ ꯅꯤꯉꯣꯜ ꯑꯩꯒꯤ ꯏꯇꯤꯛꯁꯨ ꯈꯪꯕꯤꯌꯨ꯫ ꯊꯃꯣꯏ ꯁꯤꯟꯅꯔꯛꯂꯣꯏ ꯍꯥꯏꯔꯛꯂꯕꯗꯤ ꯂꯨ ꯀꯣꯛꯄꯗ ꯂꯦꯟ ꯇꯥꯕ ꯑꯣꯏꯅ ꯊꯣꯛꯀꯅꯤꯗꯣ ꯅꯤꯡꯊꯦꯝ ꯄꯤꯁꯛ꯫" ꯁꯛꯐꯝ ꯈꯖꯤꯛ ꯍꯟꯖꯤꯟꯈꯤ꯫ "ꯀꯔꯤ? ꯅꯤꯡꯊꯦꯝ ꯄꯤꯁꯛ ꯏꯅꯥꯏ ꯑꯣꯏꯒꯗꯧꯔꯤꯕ ꯅꯪꯅ ꯈꯣꯏꯈꯥ ꯂꯦꯟꯈꯥ ꯊꯥꯕ ꯌꯥꯕ꯭ꯔꯥ?" ꯑꯉꯣꯝ ꯅꯤꯉꯣꯜ ꯑꯗꯨ ꯅꯣꯛꯂꯗꯨꯅ ꯈꯨꯝꯂꯛꯏ, "ꯁꯥꯎꯒꯠꯄꯤꯈꯤꯅꯨ ꯅꯤꯡꯊꯦꯝ ꯃꯆꯥ꯫ ꯀꯩꯁꯨ ꯂꯩꯇꯕꯤ ꯑꯩꯒꯤ ꯋꯥꯗ ꯈꯣꯏꯁꯥꯎꯅꯕꯗꯤ ꯅꯤꯡꯊꯦꯝꯒꯤ ꯏꯖꯠ ꯅꯅꯥꯏ ꯑꯩꯒꯤ ꯃꯥꯡꯗ ꯑꯃꯦꯠꯄꯗ ꯖꯥꯠ ꯇꯥꯕꯒ ꯆꯞ ꯃꯥꯟꯅꯈꯤꯅꯤ꯫" ꯈꯔ ꯂꯥꯏꯔꯣꯏꯗꯧꯔꯤ ꯑꯉꯣꯝ ꯅꯨꯄꯤ ꯑꯁꯤ꯫ ꯃꯁꯤꯃꯛꯅꯤ ꯅꯤꯡꯊꯦꯝ ꯄꯤꯁꯛꯅ ꯄꯥꯝꯕꯁꯨ꯫ ꯃꯊꯃꯣꯏꯗ ꯑꯉꯣꯝ ꯅꯤꯉꯣꯜꯁꯤꯃꯛꯅꯤꯗꯅ ꯑꯩꯅ ꯊꯤꯖꯔꯛꯂꯕꯁꯤ ꯈꯜꯂꯕꯁꯨ ꯎꯠꯊꯣꯛꯇꯦ ꯃꯥꯏꯊꯣꯡꯗ ꯑꯍꯦꯟꯕ ꯁꯛꯇꯝ꯫ ꯍꯥꯏꯔꯛꯏ ꯅꯣꯛꯃꯤ ꯅꯣꯛꯃꯤ ꯇꯧꯗꯨꯅ, "ꯅꯅꯥꯛꯇ ꯆꯪꯁꯤꯜꯍꯜꯂꯨ꯫ ꯁꯅꯩꯕꯤ ꯋꯥꯁꯥꯡ ꯑꯍꯨꯝꯁꯤꯅ ꯑꯩꯕꯨ ꯊꯠꯇꯨꯅ ꯊꯝꯂꯅꯨ꯫ ꯊꯣꯡꯒꯥꯜ ꯋꯥꯡꯃꯗ ꯑꯩꯅ ꯂꯦꯞ, ꯊꯣꯡꯒꯥꯜ ꯃꯅꯨꯡꯗ ꯅꯪꯅ ꯂꯦꯞ꯫ ꯋꯥꯔꯤ ꯆꯤꯡꯒꯣꯏꯅꯕ ꯀꯌꯥ ꯅꯨꯡꯉꯥꯏꯇꯦ꯫" ꯏꯔꯥꯏ ꯂꯥꯏꯅ ꯊꯥꯗꯣꯔꯛꯀꯗꯕ ꯑꯉꯣꯝꯒꯤ ꯁꯅꯩꯕꯤ ꯅꯠꯇꯦ꯫ ꯇꯝꯕ ꯅꯨꯄꯥ ꯊꯣꯛꯅ ꯃꯤꯡꯆꯠ ꯎꯔꯣꯡ ꯈꯤꯟꯕ ꯉꯝꯕ ꯃꯥꯇꯅ ꯊꯣꯡꯒꯥꯜꯁꯤꯒꯤ ꯁꯅꯩꯕꯤ ꯋꯥꯁꯥꯡ ꯂꯥꯟꯁꯤꯜꯂꯛꯄ ꯅꯅꯥꯏꯒꯤ ꯊꯃꯣꯏ ꯄꯤꯖꯔꯛꯀꯅꯤ, ꯄꯥꯈꯠꯄꯤꯒꯅꯨ꯫ ꯑꯣꯟꯊꯣꯛꯅ ꯁꯤꯡꯈ꯭ꯔꯦ ꯅꯨꯄꯤꯁꯤ, ꯑꯣꯟꯊꯣꯛꯅ ꯍꯩꯈ꯭ꯔꯦ ꯋꯥꯉꯥꯡ ꯁꯉꯥꯡ꯫ ꯋꯥꯍꯩ ꯈꯨꯗꯤꯡ ꯃꯥꯕꯨ ꯇꯥꯞ ꯇꯥꯞ ꯐꯥꯕꯒꯨꯝ ꯇꯧꯔꯦ꯫ ꯀꯣꯅꯨꯡꯒꯤ ꯅꯤꯡꯊꯦꯝꯆꯥꯁꯤꯡꯒꯤ ꯃꯔꯛꯇ ꯈ꯭ꯋꯥꯏꯗꯒꯤ ꯃꯕꯨꯛ ꯂꯨꯕ ꯅꯤꯡꯊꯦꯝ ꯄꯤꯁꯛꯄꯨ ꯍꯨꯝꯕ ꯉꯝꯒꯗꯧꯔꯤ ꯌꯥꯝꯅ ꯂꯥꯏꯅ꯫ ꯅꯤꯡꯊꯦꯝ ꯄꯤꯁꯛ ꯅꯣꯛꯂꯗꯨꯅ ꯍꯥꯏꯔꯛꯂꯤ, "ꯍꯥꯏꯌꯨ, ꯀꯔꯤꯅꯣ ꯅꯪꯒꯤ ꯊꯃꯣꯏꯒ ꯃꯍꯨꯠ ꯁꯤꯟꯅꯕ ꯑꯩꯅ ꯄꯥꯡꯊꯣꯛꯀꯗꯕ ꯏꯊꯧ? ꯀꯔꯤ ꯑꯄꯥꯝꯕ ꯂꯩꯕꯅꯣ? ꯃꯔꯧ ꯇꯧꯅ ꯑꯩꯕꯨ ꯊꯧꯗꯥ ꯄꯥꯡꯊꯣꯛꯂꯅꯕ ꯏꯟꯁꯤꯟꯕꯅꯣ?" ꯃꯔꯧ ꯇꯧꯔꯝꯕ ꯃꯃꯣꯝ ꯏꯔꯥꯏ ꯂꯥꯏꯊꯣꯛꯁꯅꯗꯨꯅ ꯍꯦꯛ ꯈꯨꯝꯗꯣꯔꯛꯏ, "ꯂꯥꯏꯔ ꯑꯇꯣꯟꯕ ꯇꯥꯔꯕꯁꯤꯡꯕꯨ ꯊꯧꯖꯥꯜ ꯄꯤꯕꯤꯌꯨ, ꯉꯥꯛꯄꯤ ꯍꯩꯕ ꯄꯨꯛꯆꯦꯜ ꯆꯦꯟꯕꯤꯌꯨ꯫ ꯇꯣꯜꯂ ꯇꯥꯔꯕ ꯅꯃꯨ ꯇꯥꯏꯕꯪꯁꯤꯡꯗ ꯊꯃꯣꯏꯒꯤ ꯊꯣꯡ ꯍꯥꯡꯗꯣꯛꯇꯨꯅ ꯀꯟꯁꯤꯜꯂꯤꯕ ꯅꯨꯡ ꯑꯣꯜꯂꯕ ꯃꯕꯨꯡꯉꯣꯒꯤ ꯊꯃꯣꯏ ꯂꯩꯅꯥꯒꯨꯝꯅ ꯊꯣꯠꯍꯟꯕꯤꯌꯨ꯫ ꯃꯗꯨꯇꯅꯤ ꯃꯃꯣꯝ ꯑꯩꯅ ꯄꯥꯝꯖꯕ, ꯈꯣꯏꯗꯥꯖꯕ, ꯃꯤꯍꯧꯖꯕ꯫" ꯅꯤꯡꯊꯦꯝ ꯄꯤꯁꯛ ꯑꯃꯨꯛꯁꯨ ꯅꯣꯛꯂꯛꯏ꯫ ꯌꯥꯝꯅ ꯂꯥꯏꯈ꯭ꯔꯦ ꯅꯤꯔꯛꯂꯤꯕ ꯈꯨꯗꯣꯜ ꯑꯗꯣ꯫ "ꯀꯔꯤꯒꯤ ꯃꯤꯄꯥꯏꯕꯒꯦ ꯑꯉꯣꯝ? ꯃꯤꯄꯥꯏꯒꯅꯨ ꯃꯗꯨꯒꯤꯗꯃꯛ꯫ ꯃꯁꯤꯅꯁꯨ ꯃꯔꯣꯏꯗꯦ ꯑꯩꯒꯤ ꯌꯥꯋꯥ ꯋꯥꯠꯂꯤ꯫ ꯑꯩꯒꯤ ꯃꯤꯠꯅ ꯎꯔꯤꯕ ꯅꯤꯡꯊꯦꯝ ꯄꯤꯁꯛꯀꯤ ꯄꯣꯡꯊꯣꯛ ꯆꯥꯎꯊꯣꯛꯆꯕ ꯎꯕꯗ ꯅꯅꯥꯏꯅ ꯍꯦꯟꯅ ꯋꯥꯕꯤꯈ꯭ꯔꯦꯗꯣ꯫ ꯗꯣꯂꯥꯏ ꯇꯣꯡꯕꯤꯒꯤꯗꯃꯛ ꯋꯥꯏꯈꯨꯠꯄꯨꯕꯤꯅ ꯋꯥꯕꯤ ꯍꯥꯏꯕꯗꯣ ꯍꯦꯛ ꯊꯣꯛꯂꯤ꯫ ꯋꯥꯏꯈꯨꯠꯄꯨꯕꯤ ꯑꯩꯅ ꯋꯥꯖꯗꯨꯅ ꯄꯣꯡꯊꯣꯛ ꯆꯥꯎꯊꯣꯛꯄꯗꯨꯇꯪꯒ ꯊꯥꯗꯣꯛꯄꯤꯌꯨ꯫ ꯑꯇꯩꯗꯤ ꯍꯥꯏꯅꯤꯡꯉꯥꯏ ꯂꯩꯖꯗꯦ꯫" ꯃꯔꯧ ꯇꯧꯕ ꯋꯥꯉꯥꯡꯅꯤ ꯈꯟ ꯃꯕꯨꯛꯅꯤꯡꯗꯅ ꯃꯥꯒꯤ ꯇꯥꯂꯣꯏ ꯁꯣꯏꯗꯅ ꯑꯣꯏꯒꯗꯕꯅꯤ ꯈꯟꯈ꯭ꯔꯦ꯫ ꯍꯥꯏꯔꯛꯏ ꯅꯣꯛꯃꯤ ꯅꯣꯛꯃꯤ, "ꯄꯨꯡꯂꯣꯟꯒꯤ ꯃꯇꯨꯡ ꯏꯟꯅ ꯖꯒꯣꯏ ꯁꯥꯕ ꯍꯥꯏꯕꯁꯤꯗꯤ ꯃꯁꯥꯅ ꯇꯥꯕꯅꯤ ꯁꯥꯅꯧ꯫ ꯃꯇꯥꯡ ꯃꯇꯝꯒꯤ ꯃꯇꯨꯡ ꯏꯟꯅ ꯆꯥꯎꯊꯣꯛꯄꯅꯤ, ꯃꯇꯝꯒꯤ ꯃꯇꯨꯡ ꯏꯟꯅ ꯄꯣꯡꯊꯣꯛꯄꯅꯤ꯫ ꯅꯃꯥꯡꯗ ꯑꯩꯅ ꯄꯣꯡꯕꯗꯤ ꯃꯃꯣꯝ ꯅꯪꯕꯨ ꯐꯪꯒꯗꯧꯔꯦ ꯈꯟ ꯍꯦꯟꯗꯣꯛꯅ ꯄꯣꯡꯊꯣꯛ ꯆꯥꯎꯊꯣꯛꯆꯕꯅꯤ꯫" ꯄꯤꯁꯨꯝ ꯑꯗꯨ ꯇꯞꯅ ꯁꯨꯛꯈꯤ ꯃꯃꯣꯝ꯫ "ꯏꯀꯥꯏꯁꯨ ꯂꯥꯏꯃ ꯈꯪꯗꯦꯗ, ꯊꯟꯗꯕ ꯆꯐꯨꯅ ꯃꯈꯣꯜ ꯊꯣꯛꯑꯦ ꯍꯥꯏꯕꯗꯣ ꯈꯤꯠ ꯇꯧꯕꯤꯔꯅꯨ꯫ ꯊꯃꯣꯏ ꯐꯪꯗ꯭ꯔꯤꯉꯩ ꯑꯗꯨꯛ ꯍꯥꯛꯅ ꯍꯔꯥꯎꯕꯤꯔꯅꯨ꯫ ꯐꯝꯕ ꯆꯜꯂꯒ ꯍꯤꯞꯄ ꯆꯜꯂꯦ ꯍꯥꯏꯕꯤꯔꯅꯨ ꯈꯤꯠ꯫ ꯋꯥꯔꯤ ꯁꯥꯟꯅꯔꯒ ꯅꯨꯡꯁꯤ ꯃꯔꯤ ꯂꯩꯅꯔꯦ ꯈꯟꯕꯤꯈꯤꯅꯨ ꯈꯤꯠ꯫" ꯅꯤꯡꯊꯦꯝ ꯄꯤꯁꯛ ꯊꯋꯥꯏ ꯇꯥꯅ ꯅꯣꯛꯂꯛꯏ꯫ "ꯍꯩꯃꯟ ꯁꯤꯡꯃꯟꯈ꯭ꯔꯦ ꯉꯥꯡꯕ ꯁꯛꯄ꯫ ꯅꯍꯥꯅ ꯃꯥꯏꯕ ꯁꯥꯕ ꯃꯪ ꯊꯜꯂꯤ ꯍꯥꯏꯕ ꯄꯥꯎꯔꯧꯗꯣ ꯈꯪꯗ꯭ꯔꯕꯔꯥ? ꯑꯔꯥꯟꯕ ꯇꯥꯍꯟꯕ ꯍꯩꯈ꯭ꯔꯦꯗ ꯑꯣꯟꯊꯣꯛꯅ꯫ ꯑꯩꯅ ꯄꯥꯝꯖꯕ ꯍꯥꯏꯕꯗꯣ ꯃꯗꯨ ꯍꯦꯛ ꯊꯣꯛꯂꯦ꯫" ꯃꯈꯣꯜꯗꯤ ꯊꯣꯛꯇ ꯅꯥꯄ ꯌꯦꯞꯈꯠ ꯅꯣꯛꯂꯛꯏ ꯃꯣꯃꯣꯟ꯫ ꯅꯣꯛꯅꯤꯡꯂꯨꯔ ꯃꯥꯜꯂꯦ꯫ ꯍꯥꯏꯔꯛꯏ, ꯈꯨꯝꯂꯛꯏ, ꯁꯤꯊꯔꯛꯏ, ꯍꯥꯠꯇꯣꯔꯛꯏ꯫ "ꯏꯔꯨꯖꯅꯤꯡꯕꯒ ꯊꯣꯡꯒ꯭ꯔꯥ ꯇꯦꯛꯄꯒ ꯍꯥꯏꯕꯗꯨꯅꯤ꯫ ꯅꯅꯥꯏꯁꯨ ꯈꯔ ꯄꯥꯝꯖꯩꯌꯦ ꯃꯤꯒꯤ ꯏꯃꯨꯡ ꯊꯨꯒꯥꯏꯕꯁꯦ꯫" "ꯀꯔꯤꯕ? ꯀꯔꯤꯕꯨꯅꯣ? ꯃꯤꯒꯤ ꯏꯃꯨꯡ ꯊꯨꯒꯥꯏꯕ ꯍꯥꯏꯕ? ꯀꯥ ꯍꯦꯟꯗꯧꯔꯤꯗ ꯃꯃꯣꯝ ꯅꯪꯗꯤ꯫" "ꯄꯥꯎꯈꯨꯝꯗꯨꯗ ꯄꯤꯖꯕꯅꯦ, ꯑꯔꯥꯟꯕ ꯇꯥꯍꯟꯕ ꯌꯥꯝ ꯍꯩꯈ꯭ꯔꯦ꯫ ꯑꯩꯅ ꯄꯥꯝꯖꯕꯗꯣ ꯊꯣꯛꯂꯦ ꯍꯥꯏꯈꯤꯒꯨꯝ ꯂꯥꯛꯈꯨꯝ ꯇꯧꯈꯤꯗꯥꯏꯅꯦ? ꯅꯠꯇ꯭ꯔꯒꯅ ꯑꯩꯅ ꯇꯥꯕ ꯁꯣꯏꯅꯔꯖꯥꯠꯂꯣ?" ꯅꯣꯛꯃꯤ ꯅꯣꯛꯃꯤ ꯅꯤꯡꯊꯦꯝ ꯄꯤꯁꯛꯄꯨ ꯑꯃꯨꯛ ꯂꯩꯃꯥꯏꯗ ꯕꯝ ꯊꯥꯊꯕ ꯋꯥꯍꯩ ꯑꯃ ꯃꯍꯨꯠ ꯁꯤꯟꯈꯤ꯫ "ꯑꯗꯨꯅꯕꯨ ꯃꯤꯒꯤ ꯌꯨꯝ ꯊꯨꯒꯥꯏꯕ ꯅꯤꯡꯊꯦꯝ ꯄꯤꯁꯛꯀꯤ ꯋꯥꯍꯩ ꯃꯇꯨꯡ ꯏꯟꯖꯕꯅꯤ꯫ ꯅꯅꯥꯏ ꯃꯌꯥꯝꯅ ꯐꯠꯇ꯭ꯔꯕꯁꯨ ꯃꯧ ꯑꯣꯏꯕꯗꯤ ꯐꯠꯇ꯭ꯔꯁꯨ ꯐꯠꯍꯩꯗꯦ꯫ ꯐꯠꯇ꯭ꯔꯕ ꯋꯥꯈꯜ ꯃꯄꯥꯟ ꯊꯣꯡꯗ ꯎꯠꯆꯅꯨ꯫ ꯐꯠꯇꯕ ꯃꯤꯒꯤ ꯍꯤꯗꯥꯛ ꯂꯩꯇꯦ꯫ ꯐꯠꯇꯕ ꯅꯤꯡꯊꯦꯝ ꯃꯆꯥꯒꯤꯁꯨ ꯍꯤꯗꯥꯛ ꯂꯩꯇꯦ꯫ ꯄꯥꯎꯈꯨꯝ ꯑꯃꯈꯛ ꯄꯤꯌꯨ ꯍꯥꯏꯔꯨꯕꯒꯤ ꯄ꯭ꯔꯃꯥꯟ ꯄꯥꯟꯊꯩ ꯄꯥꯎꯔꯧ ꯃꯌꯥꯝꯁꯤꯅ ꯀꯔꯝꯕꯅ ꯑꯑꯣꯏꯕꯅꯤ ꯈꯟꯅꯕꯨ ꯂꯧꯁꯤꯟꯁꯤꯕ? ꯀꯔꯝ ꯀꯔꯤ ꯑꯇꯣꯞꯄ ꯄꯥꯝꯕꯩꯅ ꯑꯉꯣꯝ ꯅꯤꯉꯣꯜꯕꯨ ꯑꯁꯨꯛ ꯅꯨꯡꯁꯤ ꯎꯠꯁꯤꯕ? ꯀꯔꯝꯕ ꯄꯥꯝꯕꯩ ꯁꯤꯖꯤꯟꯅꯗꯨꯅ ꯀꯔꯤ ꯊꯧꯑꯣꯡ ꯎꯠꯁꯤꯕ? ꯀꯔꯝ ꯊꯥꯖꯁꯤꯕ ꯅꯤꯡꯊꯦꯝ ꯅꯪꯒꯤ ꯁꯥꯖꯠ? ꯃꯇꯧꯅ ꯑꯩꯕꯨ ꯅꯨꯡꯁꯤ ꯎꯠꯂꯤ, ꯋꯥꯍꯩꯅ ꯑꯩꯕꯨ ꯄꯥꯝꯖꯩ ꯎꯠꯂꯤ, ꯃꯤꯠꯌꯦꯡꯅ ꯑꯩꯕꯨ ꯂꯦꯡꯕ ꯉꯝꯗ ꯐꯥꯖꯤꯜꯂꯤ꯫ ꯅꯤꯡꯉꯣꯜ ꯑꯣꯏꯕꯅ ꯆꯤꯡꯅꯕꯁꯦ ꯐꯥꯎꯔꯝꯗ꯭ꯔꯕ ꯊꯨꯅꯃꯛ ꯃꯁꯤꯟꯅꯖꯔꯝꯒꯅꯤꯀꯣ ꯊꯃꯣꯏ꯫" ꯑꯃꯨꯛ ꯅꯣꯛꯂꯗꯨꯅ ꯍꯥꯏꯔꯛꯏ, "ꯑꯩ ꯅꯠꯇꯕ ꯏꯇꯥꯔꯣꯏ ꯁꯛꯍꯦꯟꯕꯤ ꯀꯅꯥꯗ ꯃꯤꯇꯥꯔꯤꯉꯩ꯫ ꯏꯁꯥꯒꯤ ꯊꯕꯛꯇꯤ ꯀꯥꯎꯕꯤꯅꯨꯀꯣ ꯅꯤꯡꯊꯦꯝ ꯃꯆꯥ꯫ ꯈꯣꯏꯃꯨꯅ ꯄꯥꯡꯒꯜ ꯎꯠꯊꯣꯛ ꯂꯩꯔꯥꯡ ꯂꯩꯀꯥ ꯑꯃꯗ ꯑꯃꯨꯛ ꯇꯣꯡ, ꯑꯃꯗ ꯑꯃꯨꯛ ꯉꯥꯡ ꯇꯧꯖꯅꯨ꯫ ꯌꯨꯝ ꯍꯣꯡ ꯇꯣꯏꯔꯒ ꯂꯥꯏꯔ ꯇꯥꯜꯂꯤ ꯍꯥꯏꯕ ꯑꯃ ꯂꯩꯕꯅꯤ꯫ ꯃꯤꯠ ꯉꯥꯎꯔꯤꯉꯩ ꯅꯥꯄꯜ ꯆꯥꯎꯕ ꯅꯤꯡꯊꯦꯝ ꯄꯤꯁꯛꯀꯤ ꯅꯥꯄꯜ ꯆꯥꯎꯕꯤ ꯁꯅꯥ ꯑꯃ ꯃꯥꯡꯖꯈꯤꯅꯤ꯫" ꯑꯥꯔꯊ ꯈꯪꯕꯅ ꯅꯣꯛꯂꯦ ꯅꯤꯡꯊꯦꯝ ꯄꯤꯁꯛ꯫ ꯑꯁꯨꯛ ꯃꯔꯧ ꯇꯧꯅ ꯁꯥꯟꯅꯕ ꯋꯥꯔꯤꯗ ꯑꯃꯅꯁꯨ ꯍꯦꯟꯗꯦ, ꯑꯃꯅꯁꯨ ꯋꯥꯠꯇꯦ꯫ ꯃꯤꯆꯥꯟꯅꯅ ꯇꯨꯃꯤꯟ ꯌꯦꯡꯅꯩ ꯑꯃꯨꯛꯇꯪ꯫ ꯑꯃꯨꯛꯇꯪ ꯅꯠꯇꯦ, ꯑꯅꯤꯔꯛꯇꯪ꯫ ꯑꯅꯤꯔꯛꯇꯪ ꯅꯠꯇꯦ, ꯑꯍꯨꯝꯂꯛ꯫ ꯃꯃꯣꯝ ꯂꯥꯡꯂꯦꯟ ꯃꯤꯠꯐꯝ ꯍꯣꯡꯈꯤꯗ꯭ꯔꯦ ꯅꯤꯡꯊꯦꯝ ꯄꯤꯁꯛꯀꯤ ꯈꯨꯠꯁꯦꯝ ꯌꯥꯎꯗ꯭ꯔꯕ ꯑꯔꯥꯎꯕ ꯃꯤꯠꯂꯨ꯫ ꯅꯨꯄꯥ ꯃꯥꯟꯕ ꯂꯤꯔꯨꯡ ꯄꯤꯁꯨꯝ꯫ ꯃꯤꯆꯥꯟꯅꯗ ꯉꯝꯗꯕ ꯃꯇꯧ ꯎꯠꯇꯨꯅ ꯃꯤꯠꯂꯨ ꯑꯗꯨꯅ ꯅꯤꯡꯊꯦꯝ ꯄꯤꯁꯛꯇ ꯌꯦꯡ, ꯃꯈꯨꯠ ꯌꯦꯠꯇꯨ ꯇꯞꯅ ꯊꯥꯡꯒꯠꯂꯛꯏ꯫ ꯅꯤꯡꯊꯦꯝ ꯄꯤꯁꯛ ꯌꯦꯡꯂꯛꯏ, ꯇꯅꯧ ꯇꯅꯧ ꯈꯨꯠꯁꯥ ꯑꯗꯨꯗ ꯑꯃꯨꯛ ꯌꯦꯡꯂꯛꯏ꯫ ꯑꯉꯣꯝ ꯃꯃꯣꯝꯗ ꯌꯦꯡꯗꯨꯅ ꯑꯗꯨꯃꯛ ꯂꯩꯔꯝꯂꯦ, ꯃꯤꯠꯐꯝ ꯍꯣꯡꯅꯤ ꯀꯥꯎꯈ꯭ꯔꯕꯣꯏ꯫ ꯃꯤꯅꯣꯛ ꯇꯝꯂꯤ ꯆꯤꯟꯕꯥꯜꯗ, ꯃꯤꯅꯣꯛ ꯍꯟꯖꯤꯜꯂꯣꯏ ꯈꯟꯈ꯭ꯔꯕꯣꯏ꯫ ꯇꯞꯅ ꯍꯥꯏꯔꯛꯏ ꯁꯣꯟꯊꯥꯡꯅꯅ, "ꯀꯗꯥꯏ? ꯄꯤꯔꯛꯑꯣ, ꯑꯩꯒꯤ ꯇꯈꯦꯜ ꯂꯩꯅꯥꯆꯣꯝꯗꯣ꯫" ꯅꯤꯡꯊꯦꯝ ꯄꯤꯁꯛ ꯃꯣꯃꯣꯟ ꯍꯟꯗ ꯇꯞꯅ ꯊꯝꯂꯛꯏ ꯈꯨꯠꯁꯥ ꯑꯗꯨꯗ ꯃꯁꯥ ꯏꯐꯠ ꯄꯠꯊꯔꯕ ꯇꯈꯦꯜꯂꯩ ꯑꯗꯨ꯫ ꯅꯥꯄꯒꯤ ꯃꯄꯨ ꯁꯝꯖꯤꯔꯩ ꯑꯣꯏꯔꯤꯉꯩ ꯏꯇꯦꯛ ꯇꯦꯛꯆꯔꯝꯕꯅꯤ꯫ ꯅꯤꯡꯊꯦꯝꯒꯤ ꯅꯥꯛ ꯌꯧꯔꯛꯂꯗꯨꯅ ꯁꯛꯐꯝ ꯍꯟꯖꯤꯟꯈ꯭ꯔꯕꯤ ꯃꯗꯨꯒꯨꯝꯅ ꯃꯌꯥꯏ ꯀꯟꯕ ꯇꯈꯦꯜꯂꯩ ꯑꯗꯨꯅ ꯅꯥꯄꯒꯤ ꯃꯄꯨ ꯑꯣꯏꯗ꯭ꯔꯤꯉꯩ ꯍꯥꯏꯔꯛꯏ ꯇꯞꯅ ꯁꯣꯟꯊꯥꯡꯅꯅ, ꯇꯁꯦꯡꯕ ꯀꯣꯂꯣꯏ ꯃꯤꯡꯂꯦꯟ ꯃꯩꯔꯥꯉꯥꯟꯕ ꯈꯨꯃꯟ꯫ ꯈꯨꯃꯟ ꯅꯤꯡꯊꯧꯅ ꯄꯥꯜꯂꯤꯉꯩ ꯂꯥꯡꯂꯦꯟ ꯃꯃꯣꯝꯕꯨ ꯇꯥꯂꯣꯏ ꯑꯣꯏꯒꯦ ꯈꯟꯈ꯭ꯔꯦ꯫ ꯃꯤꯡꯊꯣꯜꯂꯒꯦ ꯅꯪꯕꯨ꯫ ꯀꯩꯔꯨꯡꯍꯟꯕꯤ, ꯅꯃꯥꯟ ꯂꯥꯡꯂꯦꯟ ꯃꯃꯣꯝ, ꯑꯉꯣꯝ ꯅꯤꯉꯣꯜ, ꯋꯥꯡꯉꯣꯜ ꯂꯣꯟꯕꯤ ꯇꯝꯐꯥ ꯍꯥꯏꯅ꯫ ꯊꯃꯣꯏ ꯄꯦꯟꯖꯈ꯭ꯔꯦ ꯃꯃꯣꯝ, ꯇꯔꯥꯎ ꯇꯔꯥꯎ ꯃꯤꯠꯂꯨ ꯑꯅꯤꯅ, ꯃꯤꯠꯅ ꯅꯣꯛꯆ ꯁꯝꯖꯤꯔꯩ ꯆꯤꯟꯖꯒꯦ ꯈꯟꯈ꯭ꯔꯦ꯫ ꯍꯥꯟꯅꯅ ꯅꯤꯡꯊꯦꯝ ꯃꯆꯥ ꯑꯃ ꯁꯦꯝꯗꯨꯅ ꯄꯨꯖꯔꯛꯂꯝꯂꯕ ꯃꯥꯜꯂꯦ, ꯅꯥꯆꯣꯝ ꯑꯃꯁꯨ ꯄꯨꯊꯣꯔꯛꯂꯦ, ꯁꯤꯟꯅꯔꯛꯂꯦ ꯃꯃꯣꯝ ꯂꯥꯡꯂꯦꯟꯗ꯫ ꯇꯞꯅ ꯂꯧꯈ꯭ꯔꯦ ꯃꯃꯣꯝ, ꯂꯩꯔꯥꯡ ꯊꯦꯠꯀꯦ ꯍꯣꯠꯅꯖꯔꯛꯂꯦ꯫ ꯊꯦꯠꯀꯦ ꯍꯦꯛ ꯇꯧꯕꯒ ꯅꯥꯄ ꯌꯧꯔꯝꯗꯥꯏ, ꯃꯤꯠꯅ ꯅꯣꯛꯂꯛꯄ ꯃꯃꯣꯝꯒꯤ ꯃꯤꯠꯂꯨ ꯁꯃꯥꯏ ꯍꯣꯡꯈꯤ, ꯍꯥꯏꯔꯛꯏ ꯁꯣꯟꯊꯥꯡꯅꯅ꯫ ꯄꯂꯦꯝꯒꯤ ꯌꯥꯋꯥ ꯉꯥꯏꯈꯤꯒꯦ, ꯑꯅꯤꯡꯕ ꯀꯔꯤꯅꯣ ꯍꯪꯈꯤꯒꯦ꯫ ꯅꯤꯡꯊꯦꯝ ꯄꯤꯁꯛ ꯑꯩꯒꯤ ꯌꯥꯋꯥꯗꯤ ꯀꯥꯏ ꯐꯗꯦ, ꯏꯟꯗ ꯐꯗꯦ, ꯂꯧꯗ ꯐꯗꯦ꯫ ꯅꯥꯆꯣꯝꯁꯦ ꯑꯉꯣꯝ ꯅꯤꯉꯣꯜ ꯅꯪꯒꯤꯅꯤ꯫ ꯊꯦꯠꯇꯅꯗꯤ ꯇꯣꯛꯂꯔꯣꯏ꯫ ꯅꯤꯡꯊꯦꯝ, ꯄꯂꯦꯝꯒꯤ ꯌꯥꯋꯥ ꯀꯜꯂꯤ, ꯏꯟꯗ ꯐꯗꯦ꯫ ꯀꯔꯤꯒꯤ ꯑꯗꯨ ꯀꯤꯕꯅꯣ? ꯑꯩꯒꯤ ꯇꯨꯡꯗ ꯂꯦꯞꯂꯣ꯫ ꯑꯣꯏꯒꯤ ꯇꯥꯂꯣꯏ ꯑꯣꯏꯔꯣ꯫ ꯑꯣꯏꯒꯤ ꯂꯝꯗꯥꯡ ꯑꯣꯏꯔꯣ꯫ ꯂꯤꯟꯅ ꯆꯤꯛꯇ꯭ꯔꯤꯕ ꯃꯤꯅ ꯂꯤꯟꯒꯤ ꯃꯍꯨ ꯈꯪꯗꯦ ꯍꯥꯏꯅꯕ ꯂꯩꯕꯅꯤ꯫ ꯂꯤꯟꯒꯤ ꯃꯍꯨꯗꯒꯤꯁꯨ ꯍꯥꯛꯅ ꯃꯍꯨ ꯀꯟꯕ ꯅꯨꯡꯁꯤꯕꯒꯤ ꯃꯍꯨꯁꯦ ꯆꯤꯡꯊꯣꯛꯅꯕ ꯄꯥꯝꯕꯩꯗꯤ ꯑꯉꯣꯝ ꯅꯤꯉꯣꯜ ꯅꯪꯇꯅꯤ꯫ ꯅꯣꯛꯆꯩ ꯑꯉꯣꯝ ꯅꯤꯉꯣꯜ, ꯍꯥꯏꯔꯛꯏ ꯌꯥꯋꯥꯁꯤꯃꯗꯤ ꯃꯥꯁꯨ ꯇꯣꯟꯊꯗꯦ ꯇꯥꯛꯄꯒꯨꯝꯅ ꯄꯂꯦꯝꯒꯤ ꯑꯄꯥꯝꯕ ꯉꯥꯏꯖꯕꯒꯨꯝ꯫ ꯂꯥꯡꯂꯦꯟ ꯃꯃꯣꯝ ꯑꯩꯒꯤ ꯌꯥꯋꯥꯁꯨ ꯀꯥꯏ ꯐꯗꯦ꯫ ꯄꯂꯦꯝ ꯃꯥꯒꯤ ꯌꯥꯋꯥꯁꯨ ꯏꯟꯗ ꯐꯗꯦ, ꯂꯧꯗ ꯐꯗꯦ꯫ ꯃꯥꯒꯤ ꯌꯥꯋꯥꯇꯕꯨ ꯉꯥꯛꯆꯕ ꯃꯃꯣꯝꯅꯤ꯫ ꯄꯂꯦꯝꯒꯤ ꯌꯥꯋꯥ ꯉꯥꯛꯇ꯭ꯔꯕ ꯃꯃꯣꯝ ꯑꯩꯗꯤ ꯃꯕꯨꯡꯉꯣꯒꯤ ꯂꯣꯏꯅꯕꯤ ꯑꯣꯏꯍꯩꯗꯦ꯫ ꯂꯣꯏꯗꯥꯡ ꯈꯖꯤꯛꯇꯗꯤ ꯉꯥꯏꯕꯤꯌꯨ꯫ ꯄꯂꯦꯝ ꯃꯥꯒꯤ ꯑꯅꯤꯡꯕ ꯍꯪꯈꯤꯒꯦ, ꯑꯄꯥꯝꯕ ꯇꯥꯈꯤꯒꯦ꯫ ꯍꯥꯏꯌꯨ ꯃꯃꯣꯝ, ꯑꯩꯒꯤ ꯌꯥꯋꯥ ꯏꯜꯂꯔꯣꯏ ꯍꯥꯏꯔꯤꯕ꯭ꯔꯥ? ꯃꯗꯨꯃꯛꯁꯨ ꯃꯥ ꯍꯥꯏꯖꯗꯦ꯫ ꯄꯂꯦꯝꯒꯤ ꯑꯄꯥꯝꯕ ꯍꯪꯖꯈꯤꯒꯦ꯫ ꯌꯥꯅꯤꯡꯗ ꯁꯛꯄꯒꯨꯝ ꯎꯠꯂꯛꯂꯕ ꯅꯤꯡꯊꯦꯝ ꯃꯆꯥꯒꯤ ꯂꯩꯔꯥꯡ ꯅꯥꯆꯣꯝ ꯐꯥꯎꯕ ꯃꯃꯣꯝ ꯑꯩꯅ ꯆꯤꯟꯕ ꯉꯝꯖꯔꯣꯏ꯫ ꯃꯁꯤꯗꯅꯦ ꯍꯥꯏꯖꯕ꯫ ꯈꯪꯂꯕ ꯅꯤꯡꯊꯦꯝ ꯅꯣꯛꯂꯛꯏ꯫ ꯑꯩꯕꯨ ꯑꯃꯨꯛ ꯆꯥꯡꯌꯦꯡꯂꯤꯅꯤ, ꯑꯩꯕꯨ ꯑꯃꯨꯛ ꯁꯥꯟꯅꯔꯤꯅꯤ꯫ ꯍꯨꯔꯥꯟꯕꯒꯤ ꯇꯔꯥꯅꯤ ꯃꯄꯨꯒꯤ ꯅꯣꯡꯃ꯫ ꯏꯕꯨꯡꯉꯣꯅ ꯍꯨꯒꯦ ꯈꯟꯅ ꯆꯍꯤ ꯆꯨꯞꯄ ꯉꯥꯏꯖꯔꯛꯄ ꯑꯩꯒꯤ ꯊꯃꯣꯏ꯫ ꯄꯂꯦꯝꯒꯤ ꯌꯥꯋꯥ ꯐꯪꯂꯕꯗꯤ, ꯄꯂꯦꯝꯒꯤ ꯑꯌꯥꯕ ꯄꯤꯔꯕꯗꯤ, ꯃꯄꯨꯒꯤ ꯅꯣꯡꯃ ꯁꯣꯏꯗꯅ ꯁꯤꯟꯅꯖꯒꯦ꯫ ꯈꯨꯗꯛꯇ ꯄꯥꯎꯈꯨꯝ ꯐꯪꯗ꯭ꯔꯕꯁꯨ ꯊꯃꯣꯏ ꯍꯥꯛꯅ ꯄꯦꯟꯖꯈ꯭ꯔꯦ ꯅꯤꯡꯊꯦꯝ ꯄꯤꯁꯛ꯫ ꯄꯂꯦꯝ ꯌꯥꯋꯥ ꯉꯥꯛꯆꯕꯤ ꯊꯃꯣꯏ ꯑꯩꯒꯤꯗꯤ ꯍꯨꯈ꯭ꯔꯕꯤ, ꯍꯥꯛꯅ ꯂꯧꯁꯤꯡ ꯂꯩꯕꯤ ꯅꯤꯡꯊꯦꯝ ꯄꯤꯁꯛ ꯑꯩꯒꯤ ꯊꯃꯣꯏꯕꯨ ꯀꯔꯤꯁꯨ ꯂꯩꯇ ꯍꯨꯔꯤꯕꯤ꯫ ꯍꯥꯏꯔꯣ, ꯀꯔꯝꯕ ꯅꯣꯡꯗ ꯄꯂꯦꯝꯒꯤ ꯑꯌꯥꯕ ꯂꯧꯔꯝꯒꯦ ꯍꯥꯏꯕꯅꯣ? ꯍꯥꯏꯔꯣ, ꯀꯔꯤ ꯀꯔꯝꯕ ꯅꯣꯡꯗ ꯑꯩꯕꯨ ꯑꯃꯨꯛ ꯃꯃꯣꯝꯒꯤ ꯃꯥꯏꯀꯩ ꯄꯥꯡꯂꯛꯈꯣ ꯍꯥꯏꯕꯅꯣ?" ꯍꯥꯏꯐꯦꯠ ꯈꯜꯂꯤ ꯃꯃꯣꯝ, ꯍꯥꯏꯔꯛꯏ ꯇꯞꯅ, "ꯀꯣꯔꯧ ꯅꯨꯃꯤꯠ ꯆꯤꯡꯕꯨꯅ ꯍꯧꯈꯤ, ꯊꯥꯁꯤ ꯌꯧꯔꯛꯀꯗꯧꯔꯦ꯫ ꯃꯁꯤꯗ ꯂꯣꯏꯈ꯭ꯔꯕ ꯃꯇꯨꯡ, ꯊꯥ ꯄꯥꯟꯈꯠꯂꯛꯄ, ꯂꯣꯏꯗꯥꯝ ꯊꯥꯁꯦ 12 ꯄꯥꯟꯕ, ꯀꯣꯔꯧ ꯅꯣꯡꯗꯤ ꯅꯤꯡꯊꯧꯀꯥꯕ ꯅꯨꯃꯤꯠ, ꯃꯃꯣꯝ ꯑꯩꯒꯤ ꯃꯥꯏꯀꯩ ꯄꯥꯡꯕꯤꯔꯛꯎ꯫ ꯎꯟꯕꯤ ꯄꯨꯛꯅꯤꯡ ꯆꯨꯝꯕ, ꯄꯥꯏꯃ ꯂꯧꯊꯨꯞ ꯅꯥꯏꯗꯕ, ꯄꯂꯦꯝꯒꯤ ꯑꯅꯤꯡꯕ ꯑꯄꯥꯝꯕꯅ ꯌꯥꯡꯂꯦꯟ ꯁꯔꯨ ꯑꯣꯏ ꯅꯥꯏꯇꯣꯝ ꯂꯦꯞꯂꯝꯒꯦ ꯅꯅꯥ ꯈꯣꯡꯅꯥꯡ ꯃꯈꯣꯡꯗ꯫" ꯑꯩꯍꯥꯛꯅ ꯄꯨꯛꯆꯦꯜ ꯂꯨꯏꯗ ꯃꯃꯣꯝ, ꯅꯨꯡꯁꯤꯔꯨꯕ ꯑꯩꯕꯨ ꯂꯣꯏꯗꯥꯡ ꯊꯥꯁꯤꯡ ꯊꯥꯗꯨꯅ ꯀꯔꯤꯒꯤ ꯑꯣꯠꯄꯒꯦ? ꯆꯍꯤ ꯆꯪꯅ ꯍꯨꯔꯥꯟꯕ ꯑꯣꯏꯕꯗꯤ ꯉꯝꯂꯒ ꯀꯔꯤꯒꯤ ꯃꯃꯣꯝꯅ ꯊꯥꯖꯈꯤꯕ ꯅꯣꯡꯃꯒꯤ ꯅꯨꯃꯤꯠ ꯉꯥꯏꯕ ꯉꯝꯗꯕꯅꯣ? ꯂꯥꯛꯄꯤꯌꯣ, ꯃꯇꯝꯗꯨꯗ ꯂꯦꯞꯆꯔꯝꯒꯦ ꯁꯅꯥ ꯈꯣꯡꯅꯥꯡꯒꯤ ꯎꯔꯨꯝ ꯂꯥꯡꯗꯨꯅ꯫ ꯃꯔꯧ ꯌꯥꯝꯅ ꯇꯧꯏ ꯂꯥꯡꯂꯦꯟ ꯃꯃꯣꯝ ꯂꯩꯃꯁꯦ꯫ ꯅꯤꯡꯊꯧꯔꯦꯜ ꯏ ꯆꯦꯟꯕ ꯃꯥꯒꯤ ꯌꯥꯋꯥꯕꯨ ꯁꯤꯠ ꯅꯥꯟꯊꯍꯟꯕꯁꯨ ꯃꯥꯜꯍꯟ, ꯊꯦꯝꯖꯤꯟꯕꯤꯕꯁꯨ ꯃꯥꯜꯍꯟ, ꯅꯤꯡꯊꯦꯝ ꯄꯤꯁꯛꯁꯨ ꯌꯥꯝꯅ ꯑꯣꯠꯂꯤ ꯃꯥꯅ꯫ ꯍꯥꯏꯔꯛꯏ ꯃꯃꯣꯝ ꯃꯈꯥ ꯇꯥꯗꯨꯅ, "ꯂꯩꯀꯥꯏ ꯈꯨꯟꯖꯥ ꯈꯨꯂꯪ ꯀꯥꯔꯛꯄ ꯃꯇꯝ ꯑꯣꯏꯔꯦ꯫ ꯄꯂꯦꯝꯅ ꯌꯨꯝꯖꯥꯎ ꯌꯧꯔꯛꯄ ꯄꯨꯡꯖꯥ ꯅꯛꯁꯤꯜꯂꯛꯂꯦ꯫ ꯍꯟꯕꯤꯈ꯭ꯔꯣ ꯅꯤꯡꯊꯦꯝ ꯄꯤꯁꯛ, ꯂꯩꯖꯍꯧꯔꯒꯦ꯫ ꯏꯕꯨꯡꯉꯣꯅ ꯁꯦꯝꯕꯤꯕ ꯅꯥꯆꯣꯝꯁꯤꯃꯗꯤ ꯀꯔꯤꯒꯨꯝꯕ ꯑꯩꯅ ꯅꯥꯆꯣꯝꯆꯤꯟ ꯁꯅꯥ ꯈꯣꯡꯅꯥꯡ ꯃꯈꯣꯡꯗ ꯂꯦꯞꯂꯝꯕ ꯅꯤꯡꯊꯦꯝ ꯄꯤꯁꯛꯀꯤ ꯑꯅꯤꯡꯕ ꯊꯨꯡꯂꯦ ꯈꯟꯕꯤꯌꯨ꯫ ꯀꯔꯤꯒꯨꯝꯕ ꯆꯤꯜꯂꯝꯗ꯭ꯔꯕ?" ꯑꯁꯤ ꯍꯥꯏꯔꯒ ꯅꯣꯛꯃꯤ ꯅꯣꯛꯃꯤꯈꯤ꯫ ꯃꯈꯥ ꯇꯥꯔꯝꯗ ꯂꯩꯈꯤ ꯃꯃꯥꯏ꯫ ꯄꯂꯦꯝꯒꯤ ꯌꯥꯋꯥꯅꯁꯨ ꯍꯦꯟꯅ ꯂꯨꯝꯈꯤ ꯅꯤꯡꯊꯧꯔꯦꯜ ꯃꯥꯒꯤ ꯌꯥꯋꯥꯗꯒꯤ꯫ ꯁꯝꯂꯥꯡ ꯅꯤꯡꯖꯣꯟ ꯌꯩꯔꯤꯕꯤ ꯀꯪꯉꯥ ꯃꯥꯟꯕ ꯈꯣꯡꯊꯥꯡꯗꯨꯗ ꯌꯦꯡ ꯃꯣꯃꯣꯟ ꯇꯧꯍꯧꯔꯦ ꯅꯤꯡꯊꯦꯝ ꯄꯤꯁꯛ꯫ ꯒ꯭ꯌꯥꯟ ꯇꯥꯔꯛꯂ ꯃꯥꯜꯂꯦ꯫ ꯄꯥꯕ ꯍꯧꯈ꯭ꯔꯦ ꯃꯇꯝ, ꯍꯥꯏꯔꯛꯏ ꯃꯆꯤꯟꯗ ꯑꯁꯨꯝꯅ, "ꯊꯥꯁꯤ ꯍꯌꯦꯡ ꯍꯪꯆꯤꯠꯅꯤ꯫ ꯑꯣꯟꯊꯣꯛꯅ ꯋꯥꯒꯗꯧꯔꯤꯗ, ꯑꯣꯟꯊꯣꯛꯅ ꯆꯥꯛꯍꯜꯂꯤꯗ ꯑꯩꯁꯦ꯫ ꯍꯥꯏꯒꯨꯝꯕꯗꯅ ꯑꯣꯟꯊꯣꯛꯅ ꯍꯦꯟꯅ ꯆꯥꯛꯍꯜꯂꯦꯗ ꯊꯃꯣꯏꯁꯦ꯫ ꯉꯥꯏꯉꯝꯗ꯭ꯔꯦꯀꯣ ꯑꯩꯗꯤ꯫" ꯑꯁꯤ ꯍꯥꯏꯔꯝ ꯃꯆꯤꯟꯗ ꯇꯨꯃꯤꯟ ꯇꯨꯃꯤꯟ ꯁꯣꯟ ꯃꯃꯥꯏ ꯂꯩꯈꯤ꯫ ꯌꯥꯡꯒꯣꯏ ꯁꯒꯣꯜ ꯑꯌꯥꯡꯕ ꯊꯝꯂꯝꯕ ꯁꯅꯥ ꯈꯣꯡꯅꯥꯡ ꯃꯥꯏꯀꯩ ꯇꯝꯈꯤ꯫ ꯈꯣꯏꯔꯥꯡꯕꯅ ꯂꯩꯇꯥꯗ꯭ꯔꯕ ꯄꯤꯁꯛꯀꯤ ꯁꯛꯐꯝ ꯈꯪꯂꯕ ꯌꯥꯡꯒꯣꯏ ꯁꯒꯣꯜ ꯑꯗꯨ ꯃꯣꯃꯣꯟ ꯇꯧꯁꯤꯜꯂꯛꯄꯒꯨꯝ ꯇꯧꯔꯛꯂꯦ꯫ ꯀꯔꯦꯝꯅꯔꯛꯄꯒꯨꯝ ꯅꯤꯡꯂꯛꯂꯦ꯫ ꯂꯛꯅꯁꯜꯂꯛꯄꯒꯨꯝ ꯈꯜꯂꯛꯂꯦ꯫ ꯂꯛꯁꯨ ꯂꯛꯅꯔꯛꯂꯤꯕ ꯑꯆꯥꯟꯕ ꯃꯇꯥꯎ ꯌꯥꯡꯒꯣꯏ ꯁꯒꯣꯜ ꯑꯗꯨꯅ ꯃꯥꯕꯨ꯫ "ꯀꯝꯗꯧꯏ ꯅꯤꯡꯊꯦꯝ ꯃꯆꯥ, ꯅꯨꯡꯁꯤꯕꯒꯤ ꯃꯥꯡꯗ ꯅꯪꯒꯤ ꯊꯧꯅꯥ ꯁꯤꯖꯤꯟꯅꯔꯝꯗ꯭ꯔꯕ꯭ꯔꯥ ꯍꯥꯏꯕꯒꯨꯝ, ꯅꯪꯒꯤ ꯊꯧꯅꯥ ꯃꯌꯥꯛ ꯆꯝꯈ꯭ꯔꯕ ꯍꯥꯏꯕꯒꯨꯝ꯫ ꯃꯤꯠꯌꯦꯡ ꯈꯪꯂꯕ ꯅꯤꯡꯊꯦꯝ ꯄꯤꯁꯛ ꯅꯣꯛꯂꯗꯨꯅ ꯁꯒꯣꯜ ꯃꯊꯛꯇ ꯐꯠ ꯀꯥꯈꯠꯈ꯭ꯔꯦ꯫ ꯈꯪꯂꯗꯨꯅ ꯈꯖꯤꯛ ꯅꯣꯛꯂꯗꯨꯅ ꯊꯧꯔꯤ ꯐꯠ ꯀꯟ ꯁꯒꯣꯜ ꯃꯥꯕꯨ ꯊꯧꯕ ꯍꯧꯈ꯭ꯔꯦ꯫ ꯄꯥꯎꯈꯨꯝ ꯄꯤꯔꯤꯕꯅꯤ ꯃꯥꯁꯨ ꯃꯇꯥꯎꯒꯤ ꯀꯔꯝꯕ ꯄꯥꯎꯈꯨꯝꯕꯨꯅꯣ? ꯄꯥꯎꯈꯨꯝꯅꯤ ꯍꯥꯏꯔꯤꯕꯅꯤ ꯃꯥꯒꯤꯁꯦ꯫ ꯄꯥꯎꯈꯨꯝ ꯐꯪꯗ꯭ꯔꯤꯕ ꯅꯨꯡꯁꯤꯕꯒꯤ ꯃꯥꯡꯗ ꯏꯇꯤꯛ ꯎꯠꯄ ꯉꯝꯂꯨꯗ꯭ꯔꯁꯨ ꯉꯝꯅꯤ ꯏꯇꯥꯎ ꯑꯣꯏꯕ ꯅꯉꯣꯟꯗꯗꯤ꯫ ꯃꯣꯃꯣꯟ ꯅꯣꯛꯂꯝꯃꯤ꯫ ꯌꯥꯡꯅ ꯊꯧꯈ꯭ꯔꯦ ꯃꯣꯏꯁꯥ ꯑꯌꯥꯡꯕꯗꯣ, ꯌꯥꯡꯒꯣꯏ ꯁꯒꯣꯜ ꯑꯗꯣ꯫